ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ ꯍꯨꯌꯦꯟ ꯂꯥꯟꯄꯥꯎꯗꯒꯤ ꯂꯧꯈꯠꯆꯔꯒ, KNAꯒꯤ ꯆꯤꯌꯔꯃꯦꯟ ꯍꯥꯎꯀꯤꯞ ꯃ꯭ꯌꯥꯟꯃꯥꯔ ꯃꯆꯥꯅꯤ꯫ ZRAꯒꯤ ꯆꯤꯌꯔꯃꯦꯟ ꯊꯥꯡꯗꯦꯡ ꯄꯥꯎꯅ ꯃ꯭ꯌꯥꯟꯃꯥꯔꯒꯤ ꯑꯦꯛꯁ MPꯅꯤ꯫ ꯍꯛꯊꯦꯡꯅꯕ ꯄꯥꯎꯗꯝ ꯐꯦꯗꯔꯦꯁꯟ ꯑꯣꯐ ꯍꯥꯎꯃꯤꯒꯤ ꯄ꯭ꯔꯁꯤꯗꯦꯟꯠ꯫ ꯃꯃꯥꯡ ꯊꯥꯒꯤ 3ꯗꯒꯤ ꯉꯁꯤ ꯐꯥꯎꯕꯗ ꯂꯦꯞꯇꯅ ꯃꯅꯤꯄꯨꯔꯒꯤ ꯐꯨꯔꯨꯞ ꯑꯅꯤꯒꯤ ꯃꯔꯛꯇ ꯑꯀꯟꯕ ꯂꯥꯟ ꯆꯠꯊꯔꯛꯂꯒꯁꯨ, ꯂꯥꯟ ꯑꯁꯤ ꯀꯅꯥ ꯀꯅꯥ ꯁꯣꯛꯅꯕꯅꯣ, ꯀꯔꯤ ꯃꯔꯝꯒꯤꯅꯣ ꯑꯃꯁꯨꯡ ꯂꯥꯟ ꯑꯁꯤꯗ ꯌꯥꯎꯁꯤꯟꯐꯝ ꯊꯣꯛꯇꯕ ꯐꯨꯔꯨꯞꯁꯤꯡꯅ ꯀꯅꯥ ꯀꯅꯥꯅꯣ ꯍꯥꯏꯕꯅꯆꯤꯡꯕ ꯋꯥꯍꯪꯁꯤꯡ ꯍꯪꯈꯤꯕꯒꯤ ꯄꯥꯎꯈꯨꯝꯗ ꯐꯦꯗꯔꯦꯁꯟ ꯑꯣꯐ ꯍꯥꯎꯃꯤꯒꯤ ꯄ꯭ꯔꯁꯤꯗꯦꯟꯠ ꯁꯥꯄꯝꯆꯥ ꯖꯥꯗꯨꯃꯅꯤꯅ ꯍꯥꯏ, ꯑꯗꯨꯉꯩ ꯀꯨꯝꯖꯥ ꯏꯪ 1992ꯒꯤ ꯑꯦꯄ꯭ꯔꯤꯜ 23ꯗ ꯃꯇꯝꯗꯨꯒꯤ ꯃꯅꯤꯄꯨꯔꯒꯤ ꯅꯤꯡꯊꯧ ꯑꯣꯀꯦꯟꯗ꯭ꯔꯅ ꯎꯈ꯭ꯔꯨꯜꯒꯤ ꯍꯨꯟꯗꯨꯡꯒꯤ ꯅꯤꯡꯊꯧ ꯋꯨꯅꯥꯎꯅꯣꯡ ꯖꯦꯃꯤꯛꯀꯤ ꯃꯅꯥꯛꯇ ꯆꯠꯇꯨꯅ ꯁꯥ ꯁꯟ ꯈꯔ ꯈꯨꯗꯣꯜ ꯇꯧꯔꯝꯃꯤ ꯑꯃꯁꯨꯡ ꯆꯥꯃꯤꯟꯅꯔꯝꯃꯤ꯫ ꯍꯨꯟꯗꯨꯡꯗ ꯂꯩꯔꯤꯕꯁꯤꯡꯅ ꯃꯌꯥꯝꯕ ꯑꯃꯁꯨꯡ ꯇꯝꯒꯤ ꯅꯤꯡꯊꯧꯅ ꯃꯅꯥꯎꯅꯤ ꯍꯥꯏꯕꯒꯤ ꯑꯆꯦꯠꯄ ꯋꯥꯔꯤ ꯑꯃꯁꯨ ꯂꯩ꯫ ꯃꯇꯝ ꯃꯇꯝꯒꯤ ꯃꯅꯤꯄꯨꯔꯒꯤ ꯅꯤꯡꯊꯧ ꯈꯨꯗꯤꯡꯃꯛ ꯍꯨꯟꯗꯨꯡꯗ ꯆꯠꯇꯨꯅ ꯑꯔꯩꯕ ꯑꯊꯦꯟ ꯄꯣꯠ ꯑꯃꯁꯨꯡ ꯁꯥ ꯁꯟ ꯄꯨꯗꯨꯅ ꯆꯥꯃꯤꯟꯅꯕꯒꯤ ꯆꯠꯅꯕꯤ ꯂꯩꯔꯛꯈꯤ꯫ ꯅꯤꯡꯊꯧ ꯑꯣꯀꯦꯟꯗ꯭ꯔꯒꯤ ꯈꯣꯡꯆꯠ ꯑꯗꯨꯗ ꯍꯨꯟꯗꯨꯡꯒꯤ ꯅꯤꯡꯊꯧ ꯋꯨꯅꯥꯎꯅꯣꯡ ꯖꯤꯃꯤꯛꯀ ꯄꯨꯟꯅ ꯋꯥꯔꯦꯞ ꯑꯃ ꯂꯧꯃꯤꯟꯅꯈꯤ, ꯃꯗꯨꯗꯤ ꯅꯤꯡꯊꯧ ꯑꯣꯀꯦꯟꯗ꯭ꯔꯅ ꯅꯨꯃꯤꯠ ꯑꯗꯨꯗꯒꯤ ꯃꯍꯥꯛꯀꯤ ꯃꯃꯤꯡ ꯑꯁꯤ ꯄꯔꯤꯍꯟꯕ ꯀꯧꯔꯒꯦ, ꯑꯗꯨꯒ ꯍꯨꯟꯗꯨꯡꯒꯤ ꯅꯤꯡꯊꯧꯕꯨꯅ ꯈꯣꯡꯂꯩꯍꯟꯕ ꯀꯧꯔꯒꯦ ꯍꯥꯏꯅ ꯌꯥꯅꯈꯤ꯫ ꯂꯣꯏꯅꯅ ꯅꯨꯃꯤꯠ ꯑꯗꯨꯗꯒꯤ ꯏꯄꯥ ꯏꯄꯨꯁꯤꯡꯅ ꯆꯠꯂꯝꯕ ꯂꯥꯏꯅꯤꯡ ꯂꯥꯏꯁꯣꯟ ꯍꯟꯖꯤꯟꯍꯜꯂꯒꯅꯤ ꯍꯥꯏꯅꯈꯤꯔꯝꯃꯤ꯫ ꯃꯔꯝ ꯑꯁꯤꯅ ꯑꯩꯈꯣꯏ ꯈꯨꯗꯤꯡꯃꯛ ꯍꯥꯎꯃꯤ ꯍꯧꯔꯛꯃꯤꯅꯤ꯫ ꯑꯩꯈꯣꯏꯅ ꯂꯩꯔꯤꯕ ꯃꯅꯤꯄꯨꯔ ꯑꯁꯤ ꯍꯥꯎ ꯂꯩꯕꯥꯛ ꯍꯥꯏꯅ ꯈꯪꯅꯔꯕꯅꯤ ꯍꯥꯏꯅꯁꯨ ꯂꯥꯎꯊꯣꯛꯂꯝꯃꯤ꯫ ꯂꯥꯎꯊꯣꯛꯈꯤꯕ ꯑꯗꯨꯒꯤ ꯃꯇꯨꯡ ꯏꯟꯅ ꯀꯨꯝꯖꯥ ꯏꯪ 2018ꯒꯤ ꯐꯦꯕ꯭ꯔꯨꯋꯥꯔꯤ 12ꯗ ꯐꯦꯗꯔꯦꯁꯟ ꯑꯣꯐ ꯍꯥꯎꯃꯤ ꯂꯤꯡꯈꯠꯈꯤꯕꯅꯤ꯫ ꯐꯦꯗꯔꯦꯁꯟ ꯑꯁꯤ ꯃꯅꯤꯄꯨꯔꯒꯤ ꯏꯟꯗꯤꯖꯤꯅꯁ ꯐꯨꯔꯨꯞ ꯈꯨꯗꯤꯡꯃꯛꯀꯤ ꯑꯄꯨꯟꯕ ꯂꯨꯞꯅꯤ, ꯑꯗꯨꯒ ꯏꯟꯗꯤꯖꯤꯅꯁ ꯄꯤꯄꯜ ꯍꯥꯏꯔꯒꯗꯤ ꯌꯦꯛ ꯁꯂꯥꯏ ꯂꯩꯕ ꯐꯨꯔꯨꯞꯁꯤꯡꯕꯨ ꯈꯪꯅꯩ꯫ ꯆꯤꯡꯗ ꯌꯦꯛ ꯁꯂꯥꯏ ꯂꯩꯕ ꯏꯟꯗꯤꯖꯤꯅꯁ ꯄꯤꯄꯜ ꯐꯨꯔꯨꯞ 23ꯅꯤ, ꯑꯗꯨꯒ ꯇꯝꯄꯥꯛꯇꯅ ꯀꯕꯨꯏ ꯑꯃꯁꯨꯡ ꯃꯤꯇꯩꯅꯤ꯫ ꯌꯦꯛ ꯁꯂꯥꯏ ꯂꯩꯕ ꯏꯟꯗꯤꯖꯤꯅꯁ ꯄꯤꯄꯜ ꯍꯥꯏꯔꯒꯗꯤ ꯑꯥꯏꯃꯣꯜ, ꯑꯅꯥꯜ, ꯆꯤꯔꯨ, ꯆꯣꯊꯦ, ꯏꯟꯄꯨꯏ, ꯀꯕꯨꯏ, ꯈꯔꯝ, ꯀꯣꯏꯔꯦꯡ, ꯀꯣꯝ, ꯈꯣꯏꯕꯨ, ꯂꯝꯀꯥ, ꯂꯤꯌꯥꯡꯃꯩ, ꯃꯥꯎ, ꯃꯔꯥꯝ, ꯃꯔꯤꯡ, ꯃꯣꯌꯣꯟ, ꯃꯣꯟꯁꯪ, ꯃꯩꯇꯩ, ꯄꯨꯔꯨꯝ, ꯄꯥꯎꯃꯩ, ꯔꯣꯡꯃꯩ, ꯇꯔꯥꯎ, ꯊꯪꯒꯥꯜ, ꯇꯥꯡꯈꯨꯜ ꯑꯃꯗꯤ ꯖꯦꯃꯤꯅꯤ ꯍꯥꯏꯔꯤ꯫ ꯏꯟꯗꯤꯖꯤꯅꯁ ꯄꯤꯄꯜ ꯍꯥꯏꯕꯁꯤ ꯍꯦꯛꯇ ꯍꯥꯏꯖꯤꯟꯕ ꯌꯥꯗꯦ꯫ ꯂꯥꯛꯐꯝ ꯂꯩꯇꯕ ꯑꯃꯁꯨꯡ ꯆꯠꯐꯝ ꯂꯩꯇꯕꯁꯤꯡꯕꯨ ꯏꯟꯗꯤꯖꯤꯅꯁ ꯄꯤꯄꯜꯅꯤ ꯍꯥꯏꯅ ꯂꯧꯒꯅꯤ꯫ ꯈꯨꯗꯝ ꯑꯣꯏꯅ, ꯃꯤꯇꯩꯒꯤ ꯂꯥꯛꯐꯝ ꯂꯩꯕ꯭ꯔꯥ, ꯑꯗꯨꯒ ꯆꯠꯂꯣ ꯍꯥꯏꯔꯒꯅ ꯀꯗꯥꯏꯗ ꯆꯠꯀꯅꯤ ꯍꯥꯏꯅꯁꯨ ꯍꯪꯂꯗꯨꯅ, ꯑꯁꯨꯃꯥꯏꯅ ꯇꯥꯡꯈꯨꯜ, ꯃꯥꯎ, ꯃꯔꯥꯝ ꯑꯃꯁꯨꯡ ꯀꯕꯨꯏꯅꯆꯤꯡꯕꯒꯁꯨ ꯆꯞ ꯃꯥꯟꯅꯩ ꯍꯥꯏꯔꯤ꯫ ꯀꯨꯀꯤꯁꯤꯡ ꯑꯁꯤ ꯑꯍꯥꯟꯕꯗ ꯃꯅꯤꯄꯨꯔꯗ ꯀꯨꯝꯖꯥ ꯏꯪ 1741ꯗ ꯈꯣꯡꯖꯥꯏ ꯍꯥꯏꯅ ꯂꯥꯛꯈꯤ꯫ ꯃꯔꯛꯇ ꯂꯥꯛꯄꯁꯤꯡꯗꯤ ꯏꯟꯗꯤꯖꯤꯅꯁ ꯅꯠꯇꯦ꯫ ꯏꯟꯗꯤꯖꯤꯅꯁ ꯍꯥꯏꯕꯗꯤ ꯃꯩꯍꯧꯔꯣꯜꯗꯒꯤ ꯍꯧꯔꯛꯄ, ꯆꯥꯎꯔꯛꯄ ꯑꯗꯨꯕꯨꯅꯤ꯫ ꯑꯗꯨꯕꯨ ꯉꯁꯤ ꯐꯥꯎꯕꯗ ꯃ꯭ꯌꯥꯟꯃꯥꯔꯔꯣꯝꯗꯒꯤ ꯀꯨꯀꯤꯁꯤꯡ ꯂꯦꯞꯇꯅ ꯆꯪꯂꯛꯂꯤ ꯍꯥꯏꯔꯤ꯫ ꯐꯦꯗꯔꯦꯁꯟ ꯑꯣꯐ ꯍꯥꯎꯃꯤꯒꯤ ꯄ꯭ꯔꯁꯤꯗꯦꯟꯠꯀꯤ ꯃꯊꯛꯇ ꯀꯣꯔ ꯀꯃꯤꯇꯤ ꯑꯃ ꯂꯩ꯫ ꯀꯃꯤꯇꯤꯒꯤ ꯀꯟꯚꯤꯅꯔꯅ ꯂꯩꯈꯤꯗ꯭ꯔꯕ R.K. Rajendra ꯑꯃꯗꯤ S. ꯔꯍꯤꯡꯅ ꯑꯣꯏꯔꯝꯃꯤ꯫ ꯄ꯭ꯔꯁꯤꯗꯦꯟꯠꯅ ꯁꯄꯝꯆꯥ ꯖꯗꯨꯃꯅꯤ꯫ ꯀꯣꯔ ꯀꯃꯤꯇꯤꯒꯤ ꯃꯦꯝꯕꯔꯁꯤꯡꯅ ꯚꯥꯏꯁ ꯄ꯭ꯔꯁꯤꯗꯦꯟꯠꯅ ꯗꯣꯛꯇꯔ ꯍꯤꯅꯥ ꯀꯕꯨꯏ ꯑꯃꯁꯨꯡ ꯁꯥꯏꯃꯟ ꯃꯔꯤꯡ, ꯑꯂꯦꯛꯖꯦꯟꯗꯔ ꯃꯥꯎ, ꯁ꯭ꯇꯦꯐꯦꯟ ꯊꯪꯒꯥꯜꯅꯆꯤꯡꯕꯅꯤ꯫ ꯃꯍꯥꯛꯅ ꯃꯈꯥ ꯇꯥꯅ ꯍꯥꯏ, ꯆꯤꯡ ꯑꯃꯁꯨꯡ ꯇꯝ ꯄꯨꯟꯕ ꯂꯨꯞ ꯍꯥꯏꯔꯕꯗꯤ ꯐꯦꯗꯔꯦꯁꯟ ꯑꯣꯐ ꯍꯥꯎꯃꯤꯅꯤ꯫ ꯑꯩꯈꯣꯏ ꯑꯄꯨꯟꯕ ꯃꯅꯤꯄꯨꯔ ꯑꯃ ꯑꯣꯏꯍꯟꯁꯤ ꯍꯥꯏꯔꯕꯗꯤ ꯏ ꯃꯔꯤ ꯊꯤꯒꯗꯕꯅꯤ꯫ ꯍꯧꯖꯤꯛ ꯃꯅꯤꯄꯨꯔꯒꯤ ꯂꯨꯔꯕ ꯇꯥꯟꯐꯝꯁꯤꯗꯗꯤ ꯆꯤꯡ ꯇꯝ ꯑꯅꯤ ꯄꯨꯟꯗꯨꯅ ꯌꯦꯛ ꯁꯂꯥꯏ ꯂꯩꯕ ꯌꯦꯜꯍꯧꯃꯤ ꯑꯣꯏꯔꯤꯕ ꯐꯨꯔꯨꯞ ꯑꯩꯈꯣꯏ ꯃꯁꯦꯜ ꯄꯨꯟꯒꯗꯕꯅꯤ꯫ ꯑꯩꯈꯣꯏ ꯃꯁꯦꯜ ꯋꯥꯈꯜ ꯇꯥꯃꯤꯟꯅꯕ ꯍꯣꯠꯅꯕꯁꯤ ꯑꯔꯥꯏꯕꯗꯤ ꯅꯠꯇꯦ꯫ ꯍꯥꯎꯃꯤ ꯂꯤꯡꯈꯠꯂꯛꯄꯗꯒꯤ ꯇꯝꯄꯥꯛꯇꯒꯤ ꯍꯧꯔꯒ ꯁꯦꯅꯥꯄꯇꯤ, ꯎꯈ꯭ꯔꯨꯜ, ꯆꯥꯟꯗꯦꯜ, ꯀꯥꯡꯄꯣꯛꯄꯤ, ꯇꯃꯦꯡꯂꯣꯡꯅꯆꯤꯡꯕ ꯃꯐꯝꯁꯤꯡꯗ ꯃꯤꯐꯝ ꯄꯥꯡꯊꯣꯛꯈ꯭ꯔꯦ꯫ ꯍꯧꯖꯤꯛ ꯊꯣꯛꯂꯤꯕ ꯏꯔꯥꯡ ꯑꯁꯤꯁꯨ ꯊꯣꯛꯀꯅꯤ ꯍꯥꯏꯕꯁꯤ ꯃꯥꯡꯖꯧꯅꯅ ꯎꯔꯛꯄ ꯀꯨꯏꯔꯦ ꯍꯥꯏꯈꯤ꯫ ꯃꯁꯤꯃꯛꯅ ꯆꯤꯡ ꯑꯃꯁꯨꯡ ꯇꯝ ꯋꯥꯈꯜ ꯇꯥꯃꯤꯟꯅꯅꯕ ꯊꯧꯔꯥꯡ ꯍꯧꯔꯛꯈꯤꯕꯅꯤ ꯍꯥꯏꯔꯗꯨꯅ ꯑꯣꯒꯁ 28, ꯏꯪ 2019 ꯏꯟꯗꯤꯌꯥ ꯂꯩꯉꯥꯛꯇ ꯁꯨ ꯇꯣꯛꯅꯅꯕ ꯃꯦꯃꯣꯔꯦꯟꯗꯝ ꯄꯤꯁꯤꯟꯈꯤ꯫ ꯃꯔꯝꯗꯤ ꯃ꯭ꯌꯥꯟꯃꯥꯔꯗ ꯕꯦꯁ ꯇꯧꯕ ꯀꯨꯀꯤ ꯂꯥꯜꯍꯧꯕꯁꯤꯡꯒ ꯁꯨ ꯇꯧꯅꯐꯝ ꯊꯣꯛꯇꯦ꯫ KNAꯒꯤ ꯆꯤꯌꯔꯃꯦꯟ ꯑꯣꯏꯔꯤꯕ P.S. Haokip ꯃ꯭ꯌꯥꯟꯃꯥꯔꯒꯤ ꯃꯣꯡꯂꯣꯏ ꯍꯥꯏꯕ ꯃꯐꯝꯗ ꯄꯣꯛꯄꯅꯤ꯫ ꯃꯍꯥꯛꯀꯤ ꯑꯍꯜ ꯂꯃꯟꯁꯤꯡ ꯕꯔꯃꯤꯁꯅꯤ, ꯑꯗꯨꯒ ꯅꯥꯒꯥꯂꯦꯟꯒꯤ ꯀꯨꯀꯤ ꯗꯣꯂꯣꯡ ꯍꯥꯏꯕ ꯃꯐꯝꯗ ꯆꯥꯎꯔꯛꯄꯅꯤ꯫ ZRAꯒꯤ ꯆꯤꯌꯔꯃꯦꯟ ꯊꯥꯡꯗꯦꯡ ꯄꯥꯎꯁꯨ ꯃ꯭ꯌꯥꯟꯃꯥꯔꯒꯤ ꯑꯦꯛꯁ MPꯅꯤ꯫ ꯃꯔꯝ ꯑꯁꯤꯅ ꯏꯟꯗꯤꯌꯥ ꯑꯃꯁꯨꯡ ꯃꯅꯤꯄꯨꯔ ꯂꯩꯉꯥꯛꯅ ꯀꯔꯝꯅ ꯃꯈꯣꯏꯒ ꯁꯨ ꯇꯧꯅꯔꯛꯂꯤꯕꯅꯣ ꯍꯪꯈꯤ꯫ ꯀꯨꯝꯖꯥ ꯏꯪ 2019 ꯑꯗꯨꯋꯥꯏꯗꯗꯤ ꯃꯅꯤꯄꯨꯔꯒꯤ ꯃꯤꯌꯥꯝ ꯇꯨꯝꯂꯤ꯫ ꯑꯩꯈꯣꯏꯅ ꯀꯨꯀꯤꯁꯤꯡꯕꯨ ꯐꯣꯔꯦꯅꯔꯅꯤ ꯍꯥꯏꯕꯗ ꯂꯨꯞ ꯈꯔ ꯑꯃꯁꯨꯡ ꯆꯤꯐ ꯃꯤꯅꯤꯁꯇꯔ ꯃꯁꯥ ꯐꯥꯎꯕꯅ ꯁꯥꯎꯈꯤ꯫ ꯁꯨꯒꯤ ꯃꯤꯂꯤꯇꯦꯟꯠꯁꯤꯡꯅ ꯏꯟꯗꯤꯌꯥꯗꯤ ꯃꯈꯣꯏꯒꯤ ꯌꯦꯛꯅꯕ ꯅꯠꯇꯦ, ꯃꯔꯨꯞꯅꯤ, ꯏꯟꯗꯤꯌꯥꯒꯤ ꯃꯈꯥꯗ ꯊꯕꯛ ꯇꯧꯕꯅꯤ ꯍꯥꯏꯅ ꯐꯣꯡꯗꯣꯛꯈꯤ ꯍꯥꯏꯔꯤ꯫ ꯑꯗꯨꯕꯨ ꯀꯨꯝꯖꯥ ꯏꯪ 2008ꯗꯒꯤ ꯍꯧꯗꯨꯅ ꯆꯍꯤ 12, 13ꯒꯤ ꯃꯊꯛꯇ ꯂꯩꯕ ꯑꯉꯥꯡ ꯄꯨꯝꯅꯃꯛ ꯈꯨꯠꯂꯥꯏ ꯄꯥꯏꯍꯟꯗꯨꯅ ꯇ꯭ꯔꯦꯅꯤꯡ ꯇꯧꯈꯤ, ꯑꯗꯨꯒ ꯈꯨꯠꯂꯥꯏ ꯑꯅꯧꯕꯁꯤꯡ ꯂꯩꯗꯨꯅ ꯄꯥꯏꯁꯤꯜꯂꯛꯈꯤꯕꯅꯤ꯫ ꯈꯨꯠꯂꯥꯏꯁꯤꯡ ꯑꯗꯨꯅ ꯏꯟꯗꯤꯌꯥ ꯑꯃꯁꯨꯡ ꯃ꯭ꯌꯥꯟꯃꯥꯔ ꯂꯩꯉꯥꯛꯇ ꯑꯣꯟꯁꯤꯜꯂꯒ ꯀꯥꯞꯄꯗꯤ ꯂꯩꯇ꯭ꯔꯤ꯫ ꯀꯅꯥꯗ ꯀꯥꯞꯅꯕ ꯇ꯭ꯔꯦꯅꯤꯡꯅꯣ ꯍꯥꯏꯅ ꯍꯪꯕꯗ ꯍꯟꯗꯛ ꯊꯣꯛꯂꯤꯕ ꯏꯔꯥꯡ ꯑꯁꯤꯅ ꯑꯗꯨꯝ ꯇꯥꯛꯆꯔꯦ ꯍꯥꯏꯔꯛꯈꯤ꯫ ꯀꯣꯡꯒ꯭ꯔꯦꯁꯀꯤ ꯃꯇꯝꯗ ꯑꯣ ꯏꯕꯣꯕꯤꯅ ꯂꯨꯆꯤꯡꯕ ꯂꯩꯉꯥꯛꯅ ꯁꯨ ꯆꯠꯅꯍꯜꯂꯝꯂꯦ꯫ BJPꯒꯤ ꯃꯇꯝꯗꯅ ꯆꯤꯐ ꯃꯤꯅꯤꯁꯇꯔ ꯕꯤꯔꯦꯟꯅ ꯃꯅꯤꯄꯨꯔ ꯒꯦꯖꯦꯠ ꯑꯦꯛꯁꯇ꯭ꯔꯥꯑꯣꯔꯗꯤꯅꯔꯤ ꯑꯃ ꯁꯦꯞꯇꯦꯝꯕꯔ 23ꯗ ꯏꯪ 2022ꯗ ꯐꯣꯡꯗꯨꯅ ꯔꯤꯀꯣꯛꯅꯥꯏꯖ ꯁꯦꯗꯨꯜ ꯇ꯭ꯔꯥꯏꯕꯇ ꯆꯟꯕꯁꯤꯡ ꯑꯦꯅꯤ ꯃꯤꯖꯣ, ꯑꯦꯅꯤ ꯀꯨꯀꯤ ꯌꯥꯎꯅ ꯈꯨꯗꯤꯡꯃꯛ ꯏꯟꯗꯤꯖꯤꯅꯁ ꯄꯤꯄꯜꯅꯤ ꯍꯥꯏꯅ ꯂꯥꯎꯊꯣꯛꯈꯤꯕꯅꯤ꯫ ꯊꯕꯛ ꯑꯁꯤ ꯀꯨꯀꯤ ꯕ꯭ꯌꯨꯔꯣꯀ꯭ꯔꯦꯠ ꯑꯣꯐꯤꯁꯥꯔ ꯈꯔꯒꯤ ꯈꯨꯖꯤꯜ ꯊꯧꯔꯥꯡꯅꯤ ꯑꯃꯁꯨꯡ ꯆꯤꯐ ꯃꯤꯅꯤꯁꯇꯔꯅ ꯌꯦꯡꯁꯤꯟꯕ ꯋꯥꯠꯍꯧꯕꯅꯤ ꯍꯥꯏꯔꯛꯈꯤ꯫ ꯃꯁꯤꯒꯤ ꯈꯨꯗꯣꯡꯆꯥꯕ ꯂꯧꯗꯨꯅ ꯃꯦ 13ꯗ ꯏꯪ 2023ꯗ ꯌꯨꯅꯥꯏꯇꯦꯗ ꯅꯦꯁꯟꯗ ꯀꯨꯀꯤꯁꯤꯡꯅ ꯁꯦꯝꯖꯤꯟ ꯁꯥꯖꯤꯟꯕ ꯋꯥꯐꯝꯗ ꯌꯨꯝꯐꯝ ꯑꯣꯏꯔꯒ ꯃꯦꯃꯣꯔꯦꯟꯗꯝ ꯄꯤꯁꯤꯟꯈꯤ꯫ ꯃꯦꯖꯣꯔꯤꯇꯤ ꯃꯤꯇꯩ ꯐꯨꯔꯨꯞꯅ ꯃꯥꯏꯅꯣꯔꯤꯇꯤ ꯀꯨꯀꯤ ꯐꯨꯔꯨꯞꯇ ꯂꯥꯟꯗꯥꯕꯅꯤ ꯍꯥꯏꯅ ꯂꯥꯟꯅ ꯁꯟꯗꯣꯛꯈꯤ꯫ ꯖꯨꯟ 25, ꯏꯪ 2019ꯗ ꯃꯅꯤꯄꯨꯔ ꯑꯃꯁꯨꯡ ꯏꯟꯗꯤꯌꯥ ꯂꯩꯉꯥꯛꯅ ꯁꯨ ꯇꯧꯅꯔꯤꯕ ꯃꯤꯂꯤꯇꯦꯟꯠꯁꯤꯡꯒ ꯗꯤꯜꯂꯤꯒꯤ ꯑꯁꯣꯀꯥ ꯍꯣꯇꯦꯜꯗ ꯇ꯭ꯔꯥꯏꯄꯥꯔꯇꯥꯏꯠ ꯇꯣꯛ ꯆꯠꯊꯈꯤ꯫ ꯃꯗꯨꯗ ꯀꯨꯀꯤ ꯃꯤꯂꯤꯇꯦꯟꯠꯁꯤꯡꯅ ꯕꯣꯔꯣꯒꯤ ꯑꯗꯨꯒꯨꯝꯕ ꯇꯦꯔꯤꯇꯣꯔꯤꯌꯦꯜ ꯀꯥꯎꯟꯁꯤꯜ ꯄꯤꯅꯕ ꯗꯤꯃꯥꯟ ꯇꯧꯈꯤ꯫ ꯗꯤꯃꯥꯟ ꯑꯗꯨꯗ ꯃꯅꯤꯄꯨꯔ ꯑꯃꯁꯨꯡ ꯏꯟꯗꯤꯌꯥ ꯂꯩꯉꯥꯛꯅ ꯌꯥꯊꯣꯛꯈꯤ꯫ ꯃꯁꯤꯗ ꯅꯠꯇꯅ ꯀꯨꯀꯤꯁꯤꯡꯗ ꯃꯈꯣꯏꯒꯤ ꯕꯥꯎꯟꯗꯔꯤ ꯁꯦꯝꯖꯅꯕꯒꯤ ꯑꯌꯥꯕꯁꯨ ꯄꯤꯊꯣꯛꯈꯤ꯫ ꯃꯔꯝ ꯑꯁꯤꯅ ꯁꯦꯄꯔꯦꯠ ꯑꯦꯗꯃꯤꯅꯤꯁꯇ꯭ꯔꯦꯁꯟꯒꯤ ꯈꯣꯡꯊꯥꯡ ꯑꯁꯤ ꯀꯨꯝꯖꯥ ꯏꯪ 2019ꯗꯒꯤ ꯍꯧꯈ꯭ꯔꯕꯅꯤ꯫ ꯀꯨꯀꯤ ꯇꯦꯔꯤꯇꯣꯔꯤꯌꯦꯜ ꯀꯥꯎꯟꯁꯤꯜꯒꯤ ꯕꯥꯎꯟꯗꯔꯤ ꯄꯤꯅꯕ ꯍꯣꯠꯅꯕꯗ ꯁꯨꯡꯊꯣꯛ ꯊꯣꯛꯈꯤꯗꯕ ꯑꯦꯡꯒ꯭ꯂꯣ ꯀꯨꯀꯤ ꯋꯥꯔꯒꯤ ꯅꯨꯡ ꯃꯌꯥꯝ ꯑꯃ ꯌꯨꯡꯁꯤꯟꯈꯤ ꯑꯃꯁꯨꯡ ꯒꯦꯠꯁꯨ ꯁꯥꯈꯤ꯫ ꯇꯁꯦꯡꯅ ꯂꯥꯟ ꯑꯁꯤ ꯃꯅꯤꯄꯨꯔꯗ ꯊꯣꯛꯈꯤꯕ ꯅꯠꯇꯦ꯫ ꯂꯥꯟ ꯑꯃꯗꯤ ꯂꯩꯈꯤ, ꯃꯗꯨꯗꯤ ꯆꯨꯔꯆꯥꯟ ꯃꯍꯥꯔꯥꯖꯀꯤ ꯃꯇꯝꯗ ꯆꯤꯉꯥꯈꯝ ꯁꯅꯥꯖꯥꯎꯕ ꯀꯧꯕ ꯃꯌꯥꯝꯕꯅ ꯃꯍꯥꯛꯅ ꯅꯤꯡꯊꯧ ꯑꯣꯏꯐꯝ ꯊꯣꯛꯏ ꯍꯥꯏꯗꯨꯅ ꯈꯣꯡꯖꯥꯏꯗꯒꯤ ꯍꯥꯎꯁ ꯇꯦꯛꯁ ꯑꯣꯏꯅ ꯂꯨꯄꯥ 3 ꯂꯧꯕꯗꯨ ꯂꯨꯄꯥ 1ꯈꯛꯇꯪ ꯂꯧꯒꯅꯤ, ꯂꯥꯟ ꯄꯥꯡꯉꯨ ꯍꯥꯏꯅ ꯃꯤꯆꯪ ꯈꯣꯝꯈꯤꯕꯅꯤ꯫ ꯃꯗꯨꯗ ꯃꯍꯥꯔꯥꯖ ꯆꯨꯔꯆꯥꯟꯅ ꯄꯨꯡ 1 ꯐꯥꯗꯅ ꯂꯥꯟ ꯂꯣꯏꯁꯤꯟꯗꯨꯅ ꯈꯣꯡꯖꯥꯏ 12 ꯐꯥꯈꯤ, ꯑꯗꯨꯒ ꯃꯈꯣꯏꯕꯨ ꯀꯣꯍꯤꯃꯥꯒꯤ ꯖꯦꯜꯗ ꯊꯝꯈꯤꯕꯅꯤ꯫ ꯀꯣꯟꯅꯊꯪꯗ ꯃꯌꯥꯝꯕ ꯑꯗꯨꯁꯨ ꯑꯟꯗꯃꯥꯟ ꯑꯃꯗꯤ ꯅꯤꯀꯣꯕꯔꯗ ꯂꯣꯏ ꯊꯥꯈꯤ꯫ ꯐꯥꯈꯤꯕ ꯈꯣꯡꯖꯥꯏꯁꯤꯡ ꯑꯗꯨꯅ ꯃꯈꯣꯏꯕꯨ ꯉꯥꯛꯄꯤꯌꯨ ꯍꯥꯏꯗꯨꯅ ꯑꯁꯥꯝꯒꯤ ꯀꯃꯤꯁꯅꯔꯗ ꯆꯤꯊꯤ ꯏꯈꯤ꯫ ꯃꯇꯝ ꯑꯗꯨꯗ ꯏꯟꯗꯤꯌꯥ ꯑꯁꯤ ꯕ꯭ꯔꯤꯇꯤꯁꯀꯤ ꯃꯈꯥꯗ ꯂꯩꯔꯝꯕꯅ ꯊꯧꯗꯣꯛ ꯑꯗꯨ ꯑꯦꯡꯒ꯭ꯂꯣ ꯀꯨꯀꯤ ꯋꯥꯔ ꯍꯥꯏꯅ ꯂꯥꯟꯅ ꯏꯁꯤꯜꯂꯝꯈꯤꯕꯅꯤ ꯍꯥꯏꯔꯤ꯫ ꯑꯗꯨꯕꯨ ꯀꯨꯀꯤꯁꯤꯡꯅ ꯀꯔꯝꯕ ꯂꯩꯕꯥꯛꯇꯒꯤ ꯂꯥꯟ ꯂꯧꯊꯣꯛꯇꯨꯅ ꯕ꯭ꯔꯤꯇꯤꯁꯀꯤ ꯃꯥꯌꯣꯛꯇ ꯂꯥꯟ ꯇꯧꯈꯤꯕꯒꯦ ꯍꯪꯂꯗꯨꯅ ꯁꯥꯁꯤꯟꯅꯕ ꯄꯨꯋꯥꯔꯤ ꯁꯥꯒꯠꯇꯨꯅ ꯃꯅꯤꯄꯨꯔꯗ ꯃꯈꯣꯏꯒꯤ ꯃꯐꯝ ꯀꯟꯅꯅꯕ ꯇꯧꯔꯛꯄ ꯀꯨꯏꯔꯕꯅꯤ꯫ PS ꯍꯥꯎꯀꯤꯞꯅ ꯏꯕ ꯂꯥꯏꯔꯤꯛ ꯖꯥꯂꯦꯉꯝ ꯗꯤ ꯀꯨꯀꯤ ꯅꯦꯁꯟ ꯑꯁꯤ ꯃꯥꯔꯀꯦꯠꯇ ꯌꯣꯟꯗꯦ꯫ ꯄ꯭ꯔꯥꯏꯚꯦꯠ ꯁꯔꯀꯨꯂꯦꯁꯟ ꯈꯛꯇꯗ ꯆꯠꯈꯤꯕꯅꯤ꯫ ꯂꯥꯏꯔꯤꯛ ꯑꯗꯨꯗ ꯌꯥꯎꯔꯤꯕ ꯑꯔꯥꯟꯕ ꯄꯨꯋꯥꯔꯤꯁꯤꯡ ꯑꯗꯨꯗꯤ ꯀꯨꯝꯖꯥ ꯏꯪ 1741ꯗ ꯆꯪꯂꯛꯈꯤꯕ, ꯃꯈꯣꯏꯅ ꯈ꯭ꯔꯤꯁꯀꯤ ꯀꯨꯝꯁꯤꯡ 33ꯗ ꯄꯟꯈꯤꯕ ꯏꯕꯨꯙꯧ ꯄꯥꯈꯪꯕꯒꯤ ꯐꯝꯕꯥꯜ ꯇꯣꯡꯕꯅ ꯀꯨꯀꯤ ꯑꯆꯧꯕꯒ ꯑꯍꯣꯡꯕꯒ ꯌꯥꯎꯏ ꯍꯥꯏꯅ ꯂꯥꯟꯅ ꯏꯁꯤꯜꯂꯤ꯫ ꯑꯃꯁꯨꯡ ꯇꯥꯎꯊꯤꯡꯃꯥꯡ ꯅꯤꯡꯊꯧꯅ ꯄꯥꯟꯈꯤꯕꯗꯨꯁꯨ ꯃꯥꯡ ꯇꯥꯛꯄꯤ ꯍꯥꯏꯗꯨꯅ ꯀꯨꯀꯤꯅ ꯍꯥꯏꯖꯤꯟꯈꯤ꯫ ꯇꯝꯄꯥꯛꯀꯤ ꯁ꯭ꯀ꯭ꯋꯥꯔ ꯃꯥꯏꯜ 700 ꯑꯁꯤꯅ ꯀꯪꯂꯩꯄꯥꯛ ꯃꯅꯤꯄꯨꯔꯅꯤ, ꯑꯗꯨꯒ ꯂꯦꯝꯍꯧꯔꯤꯕꯁꯤꯡꯒꯤ ꯑꯦꯔꯤꯌꯥꯁꯤꯅ ꯀꯨꯀꯤꯂꯦꯟ ꯖꯥꯂꯦꯡꯃꯥꯅꯤ ꯍꯥꯏꯅꯁꯨ ꯏꯁꯤꯜꯂꯤ꯫ ꯂꯥꯏꯔꯤꯛ ꯑꯁꯤ ꯄꯥꯔꯤꯕ ꯀꯨꯀꯤ ꯅꯍꯥꯔꯣꯜꯁꯤꯡꯅ ꯃꯅꯤꯄꯨꯔ ꯑꯁꯤ ꯃꯈꯣꯏꯒꯤ ꯀꯨꯀꯤ ꯃꯄꯥ ꯃꯄꯨꯁꯤꯡꯒꯤ ꯂꯝꯅꯤ ꯍꯥꯏꯅ ꯈꯜꯂꯤ꯫ ꯑꯁꯨꯝꯅ ꯅꯍꯥꯔꯣꯜꯁꯤꯡ ꯑꯁꯤ ꯊꯃꯥꯏꯔꯛꯄꯅꯤ꯫ ꯍꯟꯗꯛꯀꯤ ꯏꯔꯥꯡ ꯑꯁꯤ ꯊꯣꯛꯍꯟꯕꯒꯤ ꯃꯔꯝꯗꯤ ꯃꯈꯣꯏꯅ ꯃꯁꯥꯒꯤ ꯁꯩꯗꯥꯡꯕꯅꯤ ꯀꯧꯍꯟꯗꯨꯅ ꯃꯅꯤꯄꯨꯔ ꯑꯁꯤ ꯃꯈꯣꯏꯒꯤ ꯇ꯭ꯔꯥꯟꯁꯦꯟꯁꯇ꯭ꯔꯦꯜ ꯂꯦꯟꯅꯤ ꯍꯥꯏꯅ ꯈꯪꯍꯜꯂꯝꯕꯗꯒꯤꯅꯤ ꯍꯥꯏꯔꯛꯈꯤ꯫ ꯂꯣꯏꯅꯅ ꯗ꯭ꯔꯒꯀꯤ ꯇꯦꯔꯤꯇꯣꯔꯤꯌꯦꯜ ꯑꯃ ꯁꯦꯝꯒꯠꯄ, ꯈꯨꯟꯁꯥꯅ ꯁꯦꯝꯂꯝꯕ ꯒꯣꯜꯗꯟ ꯇ꯭ꯔꯥꯏꯒꯜ ꯀꯤꯟꯊꯔꯛꯄ, ꯃꯅꯤꯄꯨꯔꯗ ꯄꯣꯄꯤ ꯄꯥꯝꯕꯤ ꯁꯤꯟ ꯊꯨꯡꯅ ꯊꯥꯈ꯭ꯔꯦ꯫ ꯃ꯭ꯌꯥꯟꯃꯥꯔꯗꯒꯤ ꯂꯥꯛꯄ ꯑꯦꯛꯁꯄꯥꯔꯠꯁꯤꯡꯅ ꯃꯔꯨ ꯂꯣꯛꯂꯦ꯫ ꯈꯨꯟꯁꯥꯅ ꯃ꯭ꯌꯥꯟꯃꯥꯔ, ꯊꯥꯏꯂꯦꯟ ꯑꯃꯁꯨꯡ ꯂꯧꯖꯥꯗ ꯄꯤꯔꯝꯕ ꯑꯗꯨꯒꯨꯝꯕ ꯑꯆꯧꯕ ꯁꯦꯟꯐꯝ ꯑꯃ ꯏꯟꯗꯤꯌꯥ ꯑꯃꯁꯨꯡ ꯃꯅꯤꯄꯨꯔꯒꯤ ꯐꯝꯅꯥꯏꯕꯁꯤꯡꯗ ꯄꯤ ꯍꯥꯏꯅ ꯇꯥꯏ꯫ ꯑꯗꯨꯒ ꯃꯈꯣꯏꯅ ꯈ꯭ꯋꯥꯏꯗꯒꯤ ꯁꯥꯎꯅꯤꯡꯂꯤꯕꯅ ST ꯗꯤꯃꯥꯟꯒꯤ ꯅꯠꯇꯦ ꯍꯥꯏꯔꯗꯨꯅ, ꯀꯔꯤꯒꯨꯝꯕ ꯃꯁꯤ ꯑꯣꯏꯔꯝꯕ ꯇꯥꯔꯕꯗꯤ ꯗꯤꯃꯥꯟ ꯑꯁꯤ ꯄꯤꯕ ꯌꯥꯔꯣꯏ ꯍꯥꯏꯕꯒꯤ ꯃꯍꯨꯠꯇ ꯆꯤꯐ ꯃꯤꯅꯤꯁꯇꯔ ꯕꯤꯔꯦꯟꯗ ꯑꯣꯏꯅ ꯆꯩ ꯊꯥꯡꯂꯤꯕꯅꯤ ꯍꯥꯏꯈꯤ꯫ ꯆꯤꯐ ꯃꯤꯅꯤꯁꯇꯔ ꯆꯩꯔꯛꯄꯒꯤ ꯃꯔꯝꯅ ꯃꯌꯥꯝꯅ ꯈꯪꯅꯔꯤꯕ War on Drugs campaigns, reserve ꯑꯃꯁꯨꯡ ꯄ꯭ꯔꯣꯇꯦꯛꯇꯦꯗ ꯐꯣꯔꯦꯁꯇꯒꯤ ꯏꯚꯤꯛꯁꯟ ꯇꯧꯅꯕ ꯍꯣꯠꯅꯈꯤꯕ ꯑꯃꯁꯨꯡ NRC ꯆꯠꯅꯍꯟꯅꯕ ꯊꯧꯔꯥꯡ ꯇꯧꯔꯛꯄꯗꯒꯤꯅꯤ꯫ ꯄꯥꯀꯤꯁꯇꯥꯟꯒ ꯇꯥꯏꯅꯕ ꯀꯥꯁꯃꯤꯔ ꯑꯃꯁꯨꯡ ꯄꯟꯖꯥꯕ, ꯆꯥꯏꯅꯥꯒ ꯊꯪꯅꯕ ꯑꯔꯨꯅꯥꯆꯜ ꯄ꯭ꯔꯗꯦꯁ ꯑꯃꯗꯤ ꯁꯤꯛꯀꯤꯝꯗꯅ ꯆꯦꯛꯁꯤꯟꯅ ꯉꯝꯈꯩ ꯉꯥꯛꯂꯒ ꯃꯅꯤꯄꯨꯔ ꯑꯃꯗꯤ ꯃ꯭ꯌꯥꯟꯃꯥꯔꯒꯤ ꯉꯝꯈꯩꯅ ꯍꯥꯡꯍꯟꯗꯨꯅ ꯊꯝꯂꯤꯕ ꯀꯔꯤꯒꯤꯅꯣ ꯍꯥꯏꯅꯁꯨ ꯃꯍꯥꯛꯅ ꯍꯪꯈꯤ꯫ ꯄ꯭ꯔꯥꯏꯝ ꯃꯤꯅꯤꯁꯇꯔꯅ ꯍꯧꯖꯤꯛ ꯐꯥꯎꯕ ꯋꯥꯍꯩ ꯑꯃꯠꯇ ꯐꯣꯡꯗꯣꯛꯇ꯭ꯔꯤꯕ ꯀꯔꯤꯒꯤꯅꯣ ꯍꯥꯏꯅꯁꯨ ꯍꯪꯂꯗꯨꯅ, ꯂꯤꯁꯥꯡ ꯁꯤꯠꯅ ꯅꯤꯡꯈꯥ ꯇꯝꯂꯛꯄ ꯑꯃꯁꯨꯡ ꯅꯤꯡꯇꯝꯕ ꯄꯥꯝꯕ ꯐꯨꯔꯨꯞ ꯑꯣꯏꯕꯅ ꯃꯅꯤꯄꯨꯔ ꯑꯁꯤ ꯅꯝꯊꯒꯦ ꯍꯥꯏꯅ ꯄꯣꯄꯨꯂꯦꯁꯟ ꯗꯥꯏꯂꯨꯁꯟ ꯇꯧꯅꯕꯒꯤꯗꯃꯛ ꯏꯟꯗꯤꯌꯥ ꯂꯩꯉꯥꯛꯅ ꯏꯐꯣꯡ ꯐꯣꯡꯅ ꯃ꯭ꯌꯥꯟꯃꯥꯔꯒꯤ ꯏꯂꯤꯒꯦꯜ ꯏꯃꯤꯒ꯭ꯔꯦꯟꯠꯁ ꯃꯌꯥꯝ ꯆꯪꯍꯜꯂꯛꯄꯅꯤ ꯍꯥꯏꯅꯁꯨ ꯐꯣꯡꯗꯣꯛꯈꯤ ꯍꯥꯏꯅꯁꯨ ꯄꯥꯎ ꯑꯁꯤꯅ ꯄꯜꯂꯤ꯫ ꯃꯈꯥ ꯆꯠꯊꯔꯛꯄ ꯑꯣꯏꯅ ꯄꯣꯛꯅꯐꯝ ꯄꯥꯎꯆꯦꯗꯒꯤ ꯑꯇꯣꯞꯄ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯋꯥꯡ ꯅꯣꯡꯄꯣꯛꯀꯤ ꯆꯤꯐ ꯃꯤꯅꯤꯁꯇꯔꯁꯤꯡꯅ ꯃꯇꯦꯡ ꯄꯥꯡꯕꯤꯕ ꯃꯊꯧ ꯇꯥꯏ, ꯀꯤꯝ ꯒꯥꯡꯇꯦ꯫ ꯃꯅꯤꯄꯨꯔꯗ ꯊꯣꯛꯂꯤꯕ ꯀꯥꯡꯂꯨꯞ ꯑꯅꯤꯒꯤ ꯏꯔꯥꯡ ꯑꯁꯤ ꯌꯥꯅꯕ ꯄꯨꯔꯛꯅꯕꯒꯤꯗꯃꯛ ꯋꯥꯔꯤ ꯁꯥꯅꯅꯕ ꯑꯋꯥꯡ ꯅꯣꯡꯄꯣꯛꯀꯤ ꯆꯤꯐ ꯃꯤꯅꯤꯁꯇꯔꯁꯤꯡꯅ ꯃꯇꯦꯡ ꯄꯥꯡꯕꯤꯕ ꯃꯊꯧ ꯇꯥꯏ ꯍꯥꯏꯅ ꯃꯅꯤꯄꯨꯔꯒꯤ ꯍꯥꯟꯅꯒꯤ MP ꯀꯤꯝ ꯒꯥꯡꯇꯦꯅ ꯐꯣꯡꯗꯣꯛꯈ꯭ꯔꯦ꯫ ꯗꯤ ꯋꯥꯌꯔꯗ ꯀꯔꯟ ꯊꯥꯄꯔꯅ ꯂꯧꯕ ꯏꯟꯇꯔꯚ꯭ꯌꯨ ꯑꯃꯗ ꯀꯤꯝ ꯒꯥꯡꯇꯦꯅ ꯍꯥꯏ, ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯌꯥꯅꯕ ꯄꯨꯔꯛꯅꯕꯒꯤꯗꯃꯛ ꯑꯋꯥꯡ ꯅꯣꯡꯄꯣꯛꯀꯤ ꯆꯤꯐ ꯃꯤꯅꯤꯁꯇꯔꯁꯤꯡꯅ ꯀꯥꯡꯂꯨꯞ ꯑꯅꯤꯅ ꯋꯥꯔꯤ ꯁꯥꯅꯅꯕꯒꯤꯗꯃꯛ ꯃꯇꯦꯡ ꯄꯥꯡꯕꯤꯕ ꯃꯊꯧ ꯇꯥꯏ꯫ ꯀꯤꯝ ꯒꯥꯡꯇꯦꯅ ꯍꯥꯏ, ꯀꯨꯀꯤꯁꯤꯡꯅ ꯇꯣꯈꯥꯏꯕ ꯑꯦꯗꯃꯤꯅꯤꯁꯇ꯭ꯔꯦꯁꯟ ꯑꯃ ꯗꯤꯃꯥꯟ ꯇꯧꯔꯤ ꯑꯃꯁꯨꯡ ꯃꯩꯇꯩꯁꯤꯡꯅ ꯃꯅꯤꯄꯨꯔ ꯑꯁꯤ ꯑꯄꯨꯟꯕ ꯑꯃ ꯑꯣꯏꯅ ꯂꯩꯍꯟꯒꯗꯕꯅꯤ ꯍꯥꯏꯔꯤꯕꯁꯤꯗ ꯃꯌꯥꯏ ꯂꯦꯞꯇꯨꯅ ꯌꯥꯅꯕ ꯄꯨꯔꯛꯅꯕꯒꯤꯗꯃꯛ ꯑꯋꯥꯡ ꯅꯣꯡꯄꯣꯛꯀꯤ ꯆꯤꯐ ꯃꯤꯅꯤꯁꯇꯔꯁꯤꯡꯅ ꯃꯇꯦꯡ ꯄꯥꯡꯕꯤꯕ ꯃꯊꯧ ꯇꯥꯏ꯫ ꯑꯣꯏꯔꯤꯕ ꯐꯤꯕꯝ ꯑꯁꯤ ꯍꯦꯟꯅ ꯁꯣꯛꯆꯤꯟꯈꯤꯕꯅ ꯃꯔꯝ ꯑꯣꯏꯔꯒ ꯃꯌꯥꯏ ꯂꯦꯞꯄꯤꯒꯗꯕ ꯃꯤ ꯑꯗꯨ ꯄꯨꯊꯣꯛꯄꯗ ꯑꯔꯥꯏꯕ ꯑꯣꯏꯔꯣꯏ꯫ ꯑꯗꯨꯕꯨ ꯁꯦꯟꯇꯔ ꯑꯃꯁꯨꯡ ꯆꯤꯐ ꯃꯤꯅꯤꯁꯇꯔꯅ ꯀꯥꯡꯂꯨꯞ ꯑꯅꯤꯒꯤ ꯃꯔꯛꯇ ꯋꯥꯔꯤ ꯁꯥꯅꯕꯒꯤ ꯂꯝꯕꯤ ꯄꯨꯊꯣꯛꯄꯗ ꯑꯋꯥꯕ ꯑꯣꯏꯔꯤ꯫ ꯀꯥꯡꯂꯨꯞ ꯑꯅꯤꯒꯤ ꯃꯔꯛꯇ ꯌꯥꯅꯕ ꯄꯨꯔꯛꯄ ꯑꯃꯗꯤ ꯋꯥꯔꯤ ꯁꯥꯅꯕꯒꯤꯗꯃꯛ ꯃꯌꯥꯏ ꯂꯦꯞꯄꯤꯒꯗꯕ ꯈ꯭ꯋꯥꯏꯗꯒꯤ ꯆꯥꯟꯅꯒꯗꯕ ꯃꯤꯁꯤꯡ ꯑꯗꯨ ꯀꯅꯥ ꯀꯅꯥ ꯑꯣꯏꯒꯗꯒꯦ ꯍꯥꯏꯅ ꯍꯪꯕꯗ ꯀꯤꯝ ꯒꯥꯡꯇꯦꯅ ꯍꯥꯏ, ꯅꯥꯒꯥꯂꯦꯟꯒꯤ ꯆꯤꯐ ꯃꯤꯅꯤꯁꯇꯔ ꯑꯃꯁꯨꯡ ꯃꯤꯖꯣꯔꯥꯝꯒꯤ ꯆꯤꯐ ꯃꯤꯅꯤꯁꯇꯔ ꯑꯅꯤ ꯑꯁꯤ ꯃꯅꯤꯄꯨꯔꯒꯤ ꯃꯤꯌꯥꯝꯒ ꯌꯥꯝꯅ ꯅꯛꯅꯕ ꯑꯣꯏꯕꯅ ꯆꯤꯐ ꯃꯤꯅꯤꯁꯇꯔ ꯑꯅꯤ ꯑꯁꯤ ꯈ꯭ꯋꯥꯏꯗꯒꯤ ꯃꯇꯤꯛ ꯆꯥꯕ ꯃꯤꯁꯤꯡ ꯑꯣꯏꯒꯅꯤ꯫ ꯑꯁꯤꯒꯨꯝꯕ ꯐꯤꯕꯝ ꯑꯁꯤꯗ ꯃꯅꯤꯄꯨꯔꯒꯤ ꯃꯁꯛ ꯅꯥꯏꯔꯕ ꯃꯤꯌꯥꯝꯅ ꯏꯀꯥꯏ ꯈꯨꯝꯅꯔꯤꯕ ꯗꯥꯏꯔꯦꯛꯇꯔ ꯑꯃꯗꯤ ꯄ꯭ꯂꯦꯔꯥꯏꯠ ꯔꯇꯟ ꯊꯤꯌꯥꯝꯒꯨꯝꯅ ꯀꯥꯡꯂꯨꯞ ꯑꯅꯤꯒꯤ ꯋꯥꯔꯤ ꯁꯥꯅꯕꯁꯤꯗ ꯃꯄꯨꯡ ꯑꯣꯏꯕ ꯊꯧꯗꯥꯡ ꯂꯧꯕꯤꯕ ꯌꯥꯒꯅꯤ ꯍꯥꯏꯅꯁꯨ ꯀꯤꯝ ꯒꯥꯡꯇꯦꯅ ꯐꯣꯡꯗꯣꯛꯈꯤ꯫ ꯃꯤꯅꯤꯠ 35 ꯆꯨꯞꯅ ꯄꯥꯡꯊꯣꯛꯈꯤꯕ ꯏꯟꯇꯔꯚ꯭ꯌꯨ ꯑꯗꯨꯗ ꯀꯤꯝꯅ ꯃꯈꯥ ꯇꯥꯅ ꯍꯥꯏ, ꯃꯌꯥꯏ ꯂꯦꯞꯄꯤꯒꯗꯕ ꯃꯤꯁꯤꯡ ꯑꯁꯤꯅ ꯇꯧꯕꯤꯒꯗꯕ ꯊꯕꯛ ꯑꯁꯤ ꯀꯥꯡꯂꯨꯞ ꯑꯅꯤꯅ ꯌꯥꯅꯕ ꯋꯥꯐꯝꯁꯤꯡ ꯑꯗꯨꯗꯅꯤ꯫ ꯑꯁꯤꯒꯨꯝꯕ ꯊꯕꯛ ꯑꯁꯤ ꯁ꯭ꯇꯦꯛꯍꯣꯜꯗꯔ ꯈꯨꯗꯤꯡꯃꯛꯁꯨ ꯁꯔꯨꯛ ꯌꯥꯍꯟꯒꯗꯕꯅꯤ꯫ ꯏꯟꯇꯔꯚ꯭ꯌꯨ ꯑꯗꯨꯗ ꯃꯍꯥꯛꯅ ꯐꯣꯡꯗꯣꯔꯛꯂꯤꯕ ꯋꯥꯐꯝ ꯑꯁꯤ ꯃꯍꯥꯛꯀꯤ ꯂꯅꯥꯏ ꯑꯣꯏꯕ ꯋꯥꯐꯝꯅꯤ꯫ ꯀꯥꯡꯂꯨꯞ ꯑꯅꯤꯒꯤ ꯃꯔꯛꯇ ꯋꯥꯔꯤ ꯁꯥꯅꯅꯕꯒꯤꯗꯃꯛ ꯃꯇꯦꯡ ꯄꯥꯡꯕꯤꯌꯨ ꯍꯥꯏꯅ ꯃꯍꯥꯛꯀꯤ ꯃꯥꯏꯀꯩꯗꯒꯤ ꯅꯥꯒꯥꯂꯦꯟ ꯑꯃꯁꯨꯡ ꯃꯅꯤꯄꯨꯔꯒꯤ ꯆꯤꯐ ꯃꯤꯅꯤꯁꯇꯔꯁꯤꯡꯗ ꯑꯏꯕ ꯆꯦꯔꯣꯜ ꯊꯥꯕ ꯄꯥꯝꯃꯤ ꯍꯥꯏꯅ ꯀꯤꯝ ꯒꯥꯡꯇꯦꯅ ꯐꯣꯡꯗꯣꯛꯈꯤ꯫ ꯃꯦ 3ꯗ ꯏꯔꯥꯡ ꯊꯣꯛꯂꯛꯄ ꯑꯗꯨꯗ ꯃꯍꯥꯛꯅ ꯊꯦꯡꯅꯈꯤꯕ ꯑꯋꯥꯕꯗꯨ ꯅꯤꯡꯁꯤꯡꯂꯗꯨꯅ ꯏꯟꯇꯔꯚ꯭ꯌꯨ ꯑꯗꯨꯗ ꯋꯥꯔꯤ ꯂꯤꯈꯤ꯫ ꯃꯍꯥꯛꯅ ꯂꯩꯔꯤꯕ ꯏꯝꯐꯥꯜꯒꯤ ꯃꯐꯝꯁꯤꯡꯗ ꯃꯩ ꯊꯥꯕ ꯍꯧꯔꯛꯄꯗ ꯃꯍꯥꯛꯀꯤ ꯃꯆꯥ ꯊꯣꯛꯄ ꯑꯃꯒ ꯌꯥꯝꯅ ꯈꯣꯡꯂꯩ ꯊꯨꯅ ꯐꯤ ꯈꯔ ꯌꯣꯝꯂꯒ ꯁ꯭ꯀꯨꯜ ꯑꯃꯗ ꯆꯪꯖꯐꯝ ꯂꯧꯗꯨꯅ ꯂꯩꯈꯤ꯫ ꯃꯇꯨꯡꯗ CRPF camp ꯑꯃꯗ ꯃꯤ 3000 ꯔꯣꯝꯒ ꯄꯨꯟꯅ ꯂꯩꯈꯤ꯫ ꯃꯍꯥꯛꯅ ꯁ꯭ꯀꯨꯜ ꯀꯦꯝꯞ ꯑꯃꯗꯤ CRPF ꯀꯦꯝꯞꯁꯤꯡꯗ ꯂꯩꯔꯤꯉꯩꯗꯁꯨ ꯃꯍꯥꯛꯀꯤ ꯃꯩꯇꯩ ꯃꯔꯨꯞꯁꯤꯡꯒ ꯉꯥꯏꯍꯥꯛ ꯂꯩꯇꯅ ꯎꯅꯈꯤ꯫ ꯂꯨꯔꯕ ꯇꯥꯟꯐꯝꯗ ꯃꯍꯥꯛꯀꯤ ꯃꯩꯇꯩ ꯃꯔꯨꯞꯁꯤꯡꯅ ꯃꯍꯥꯛꯄꯨ ꯀꯥꯎꯊꯣꯛꯄ ꯂꯩꯇꯦ ꯍꯥꯏꯅꯁꯨ ꯀꯤꯝ ꯒꯥꯡꯇꯦꯅ ꯐꯣꯡꯗꯣꯛꯈꯤ ꯍꯥꯏꯅꯁꯨ ꯄꯥꯎ ꯑꯁꯤꯗ ꯄꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯏꯟꯇꯔꯅꯦꯠ ꯁꯔꯚꯤꯁ ꯐꯪꯍꯟꯅꯅꯕ ꯀꯃꯤꯇꯤ ꯁꯦꯝꯈ꯭ꯔꯦ꯫ ꯁꯣꯁꯤꯌꯦꯜ ꯃꯤꯗꯤꯌꯥ ꯋꯦꯕꯁꯥꯏꯠꯁꯤꯡ, ꯅꯦꯠꯋꯥꯔꯛꯁꯤꯡ ꯊꯤꯡꯂꯒ ꯃꯤꯌꯥꯝꯅ ꯑꯀꯛꯅꯕ ꯏꯟꯇꯔꯅꯦꯠ ꯁꯔꯚꯤꯁ ꯐꯪꯍꯟꯅꯅꯕ ꯄꯥꯝꯕꯩ ꯑꯃ ꯊꯤꯗꯣꯛꯅꯕꯒꯤꯗꯃꯛ ꯃꯅꯤꯄꯨꯔ ꯒꯣꯚꯔꯟꯃꯦꯟꯠꯀꯤ ꯗꯤꯄꯥꯔꯠꯃꯦꯟꯠ ꯑꯣꯐ ꯏꯟꯐꯣꯔꯃꯦꯁꯟ ꯇꯦꯛꯅꯣꯂꯣꯖꯤꯅ ꯑꯦꯛꯁꯄꯔꯠ ꯀꯃꯤꯇꯤ ꯑꯃ ꯁꯦꯝꯅꯕ ꯑꯣꯔꯗꯔ ꯊꯣꯛꯈ꯭ꯔꯦ ꯍꯥꯏꯕ ꯋꯥꯐꯝ ꯁ꯭ꯇꯦꯠ ꯀꯥꯎꯟꯁꯤꯜꯅ ꯃꯅꯤꯄꯨꯔ ꯍꯥꯏ ꯀꯣꯔꯠꯇ ꯉꯁꯤ ꯄꯤꯈꯠꯂꯛꯈ꯭ꯔꯦ꯫ ꯃꯅꯤꯄꯨꯔ ꯍꯥꯏ ꯀꯣꯔꯠꯅ ꯗꯤꯄꯥꯔꯠꯃꯦꯟꯠ ꯑꯁꯤꯒꯤ ꯗꯥꯏꯔꯦꯛꯇꯔꯗ ꯑꯦꯛꯁꯄꯥꯔꯠ ꯑꯃ ꯊꯥꯔꯛꯅꯕ ꯑꯃꯁꯨꯡ ꯁꯣꯁꯤꯌꯦꯜ ꯃꯤꯗꯤꯌꯥ ꯊꯤꯡꯂꯒ ꯑꯀꯛꯅꯕ ꯏꯟꯇꯔꯅꯦꯠ ꯁꯔꯚꯤꯁ ꯃꯤꯌꯥꯝꯅ ꯐꯪꯅꯅꯕ ꯂꯝꯕꯤ ꯑꯃ ꯄꯨꯊꯣꯛꯅꯕ ꯈꯟꯈꯤꯕꯅꯤ꯫ ꯑꯦꯛꯁꯄꯥꯔꯠ ꯀꯃꯤꯇꯤ ꯑꯁꯤꯒꯤ ꯆꯤꯌꯔꯃꯦꯟꯅ ꯗꯤꯄꯥꯔꯠꯃꯦꯟꯠ ꯑꯁꯤꯒꯤ ꯖꯣꯏꯟꯠ ꯗꯥꯏꯔꯦꯛꯇꯔꯅ ꯑꯣꯏꯒꯅꯤ, ꯑꯗꯨꯒ ꯃꯦꯝꯕꯔ 11 ꯑꯗꯨꯅ NIC, BSNL, Airtel, Jio, Reliance, Vodafone ꯑꯥꯏꯗꯤꯌꯥꯒꯤ ꯃꯤꯍꯨꯠꯁꯤꯡ ꯑꯣꯏꯒꯅꯤ꯫ ꯀꯃꯤꯇꯤ ꯑꯁꯤꯒꯤ ꯃꯤꯐꯝ ꯑꯃ ꯑꯊꯨꯕ ꯃꯇꯝꯗ ꯐꯝꯅꯕ ꯃꯅꯤꯄꯨꯔ ꯒꯚꯔꯟꯃꯦꯟꯠꯀꯤ ꯆꯤꯐ ꯁꯦꯀ꯭ꯔꯦꯇꯔꯤꯅ ꯁꯤꯟꯅꯕ ꯍꯥꯏ ꯀꯣꯔꯠꯅ ꯄꯥꯎꯇꯥꯛ ꯄꯤꯈꯤ꯫ ꯀꯃꯤꯇꯤ ꯑꯁꯤꯒꯤ ꯃꯦꯝꯕꯔꯁꯤꯡꯅ ꯑꯊꯨꯕ ꯃꯇꯝꯗ ꯃꯤꯐꯝ ꯑꯃ ꯄꯥꯡꯊꯣꯛꯇꯨꯅ ꯁꯣꯁꯤꯌꯦꯜ ꯃꯤꯗꯤꯌꯥ ꯄ꯭ꯂꯦꯠꯐꯣꯔꯝꯁꯤꯡ ꯊꯤꯡꯖꯤꯜꯂꯒ ꯑꯀꯛꯅꯕ ꯏꯟꯇꯔꯅꯦꯠ ꯁꯔꯚꯤꯁ ꯃꯤꯌꯥꯝꯅ ꯐꯪꯍꯟꯕ ꯑꯁꯤ ꯑꯣꯏꯊꯣꯛꯀꯗ꯭ꯔꯥ ꯑꯃꯗꯤ ꯑꯣꯏꯊꯣꯛꯀꯗꯕ ꯂꯩꯔꯕꯗꯤ ꯃꯇꯧ ꯀꯔꯝꯅ ꯁꯤꯟꯒꯅꯤ ꯍꯥꯏꯕꯗꯨ ꯈꯟꯅꯅꯕ ꯈꯟꯈꯤ꯫ ꯀꯃꯤꯇꯤꯅ ꯍꯥꯏꯔꯤꯕ ꯏꯁꯨ ꯑꯁꯤꯗ ꯀꯨꯞꯅ ꯈꯟꯅꯔꯕ ꯃꯇꯨꯡꯗ ꯑꯀꯨꯞꯄ ꯃꯔꯣꯜ ꯑꯣꯏꯕ ꯌꯥꯕ ꯔꯤꯄꯣꯔꯠ ꯑꯃ ꯃꯊꯪꯒꯤ ꯍꯤꯌꯥꯔꯤꯡ ꯐꯥꯎꯕꯒꯤ ꯃꯃꯥꯡꯗ ꯄꯤꯈꯠꯂꯛꯅꯕ ꯑꯃꯁꯨꯡ ꯀꯃꯤꯇꯤ ꯑꯁꯤꯒꯤ ꯃꯦꯝꯕꯔꯁꯤꯡ ꯃꯊꯪꯒꯤ ꯍꯤꯌꯥꯔꯤꯡꯗ ꯀꯣꯔꯠ ꯑꯁꯤꯗ ꯂꯥꯛꯇꯨꯅ ꯕꯦꯟꯆꯀꯤ ꯃꯇꯦꯡ ꯄꯥꯡꯅꯕꯁꯨ ꯈꯟꯈꯤ꯫ ꯀꯣꯔꯠꯅ ꯄꯤꯇꯤꯁꯅꯔꯁꯤꯡꯗ ꯃꯅꯤꯄꯨꯔ ꯒꯚꯔꯟꯃꯦꯟꯠꯀꯤ ꯁꯦꯀ꯭ꯔꯦꯇꯔꯤ ꯍꯣꯝꯗ ꯅꯤꯠ, CUETꯒꯤ ꯑꯦꯛꯖꯥꯝ ꯄꯥꯡꯊꯣꯛꯂꯤꯕ ꯁꯦꯟꯇꯔꯁꯤꯡꯒꯤ ꯃꯃꯤꯡ ꯄꯤꯈꯠꯇꯨꯅ ꯍꯥꯏꯔꯤꯕ ꯃꯐꯝꯁꯤꯡ ꯑꯗꯨꯗ ꯏꯟꯇꯔꯅꯦꯠ ꯁꯔꯚꯤꯁꯀꯤ ꯈꯨꯗꯣꯡꯆꯥꯕ ꯐꯪꯍꯟꯅꯅꯕ ꯁꯤꯟꯕꯗ ꯃꯇꯦꯡ ꯑꯣꯏꯅꯕꯁꯨ ꯈꯟꯈꯤ꯫ ꯀꯦꯁ ꯑꯁꯤꯒꯤ ꯔꯦꯁꯄꯣꯟꯗꯦꯟꯠꯅ ꯄꯤꯈꯠꯂꯛꯈꯤꯕ ꯑꯦꯐꯤꯗꯦꯚꯤꯠ ꯑꯃꯒꯤ ꯃꯇꯨꯡ ꯏꯟꯅ, ꯕ꯭ꯔꯣꯗꯕꯦꯟꯗ ꯏꯟꯇꯔꯅꯦꯠ ꯁꯔꯚꯤꯁꯀꯤ ꯑꯣꯏꯅꯗꯤ ꯁꯣꯁꯤꯌꯦꯜ ꯃꯤꯗꯤꯌꯥ ꯄ꯭ꯂꯦꯠꯐꯣꯔꯝꯁꯤꯡ ꯑꯊꯤꯡꯕ ꯊꯝꯂꯒ ꯑꯀꯛꯅꯕ ꯏꯟꯇꯔꯅꯦꯠ ꯁꯔꯚꯤꯁ ꯈꯛꯇꯃꯛ ꯐꯪꯍꯟꯕ ꯌꯥꯏ, ꯑꯗꯨꯕꯨ ꯃꯥꯔꯀꯦꯠꯇ ꯏꯔꯥꯏ ꯂꯥꯏꯅ ꯐꯪꯂꯤꯕ VPN, virtual private ꯅꯦꯠꯋꯥꯔꯛꯇꯤ ꯊꯤꯡꯕꯗ ꯑꯋꯥꯕ ꯑꯣꯏꯒꯅꯤ꯫ ꯑꯇꯣꯞꯄ ꯄꯥꯝꯕꯩ ꯑꯃꯅ ꯑꯀꯛꯅꯕ ꯃꯣꯕꯥꯏꯜ ꯅꯝꯕꯔ ꯑꯃꯁꯨꯡ ꯕ꯭ꯔꯣꯗꯕꯦꯟꯗ ꯀꯅꯦꯛꯁꯟ ꯊꯥꯗꯣꯛꯂꯒ ꯏꯟꯇꯔꯅꯦꯠ ꯁꯔꯚꯤꯁ ꯐꯪꯍꯟꯅꯕ ꯌꯥꯒꯅꯤ ꯍꯥꯏꯅ ꯄꯜꯂꯤ ꯍꯥꯏꯅꯁꯨ ꯄꯥꯎ ꯑꯁꯤꯅꯁꯨ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯣꯔꯦꯒꯤ ꯄꯨꯂꯤꯁ ꯀꯃꯥꯟꯗꯣꯁꯤꯡ ꯑꯋꯥꯕ ꯀꯌꯥ ꯃꯥꯌꯣꯛꯅꯔꯤ꯫ ꯕꯣꯔꯗꯔ ꯇꯥꯎꯟ ꯃꯣꯔꯦꯗ ꯗꯤꯄ꯭ꯂꯣꯏ ꯇꯧꯔꯤꯕ ꯃꯅꯤꯄꯨꯔ ꯄꯨꯂꯤꯁ ꯀꯃꯥꯟꯗꯣꯁꯤꯡ ꯈꯨꯗꯣꯡꯆꯥꯗꯕ ꯀꯌꯥ ꯃꯥꯌꯣꯛꯅꯕꯒꯤ ꯃꯊꯛꯇ ꯊꯛꯅꯕ ꯏꯁꯤꯡ ꯐꯥꯎꯕ ꯐꯪꯅꯕ ꯍꯣꯠꯅꯕꯗ ꯑꯋꯥꯕ ꯑꯣꯏꯔꯦ ꯍꯥꯏꯔꯤ꯫ ꯄ꯭ꯔꯦꯁꯅ ꯐꯪꯕ ꯄꯥꯎꯒꯤ ꯂꯤꯈꯨꯟꯒꯤ ꯃꯇꯨꯡ ꯏꯟꯅ, ꯊꯥ ꯑꯁꯤꯒꯤ 3ꯗꯒꯤ ꯊꯣꯛꯂꯛꯈꯤꯕ ꯀꯥꯡꯂꯨꯞꯀꯤ ꯏꯔꯥꯡꯒꯤ ꯃꯇꯨꯡꯗꯒꯤ ꯏꯝꯐꯥꯜ ꯃꯣꯔꯦ ꯂꯝꯕꯤꯒꯤ ꯇꯦꯡꯅꯧꯄꯥꯜ ꯑꯦꯔꯤꯌꯥꯒꯤ ꯇꯣꯉꯥꯟ ꯇꯣꯉꯥꯟꯕ ꯃꯐꯝꯁꯤꯡꯗ ꯈꯨꯟꯗꯥꯔꯤꯕ ꯃꯤꯌꯥꯝꯅ ꯂꯝꯕꯤ ꯊꯤꯡꯖꯤꯟꯈꯤ꯫ ꯂꯝꯕꯤ ꯊꯤꯡꯖꯤꯟꯈꯤꯕ ꯑꯗꯨꯒꯤ ꯁꯔꯨꯛ ꯑꯃ ꯑꯣꯏꯅ ꯃꯣꯔꯦꯗ ꯄꯣꯁꯇꯤꯡ ꯂꯩꯔꯤꯕ ꯄꯨꯂꯤꯁ ꯑꯃꯁꯨꯡ ꯀꯃꯥꯟꯗꯣꯁꯤꯡꯒꯤ ꯆꯥꯅ ꯊꯛꯅꯕ ꯄꯣꯠꯂꯝꯁꯤꯡ ꯆꯪꯂꯛꯄꯗꯁꯨ ꯃꯤꯌꯥꯝꯅ ꯊꯤꯡꯂꯒ ꯂꯥꯛꯈꯤ꯫ ꯏꯔꯥꯡ ꯑꯗꯨꯅ ꯃꯔꯝ ꯑꯣꯏꯔꯒ ꯃꯣꯔꯦꯗ ꯂꯩꯔꯝꯕ ꯗꯨꯀꯥꯟꯅꯆꯤꯡꯕ ꯀꯌꯥꯁꯨ ꯃꯩ ꯊꯥꯗꯣꯛꯈ꯭ꯔꯦ꯫ ꯑꯗꯨꯅ ꯃꯔꯝ ꯑꯣꯏꯔꯒ ꯀꯃꯥꯟꯗꯣ ꯄꯥꯔꯁꯣꯅꯦꯜꯁꯤꯡꯒꯤ ꯆꯥꯅꯕ ꯑꯃꯁꯨꯡ ꯊꯛꯅꯕ ꯏꯁꯤꯡꯒꯤ ꯆꯥꯎꯅ ꯑꯋꯥꯕ ꯃꯥꯌꯣꯛꯅꯔꯤ ꯍꯥꯏꯔꯤ꯫ ꯕꯣꯔꯗꯔ ꯇꯥꯎꯟ ꯑꯁꯤꯗ ꯄꯣꯁꯇꯤꯡ ꯂꯩꯔꯤꯕ ꯀꯃꯥꯟꯗꯣ ꯄꯥꯔꯁꯣꯅꯦꯜꯁꯤꯡ ꯑꯁꯤ ꯁꯨꯇꯤ ꯊꯣꯛꯈꯤꯕ ꯅꯠꯇ꯭ꯔꯒꯅ ꯄꯣꯁꯇꯤꯡ ꯃꯐꯝ ꯂꯣꯏꯗꯨꯅ ꯍꯟꯈꯤꯕꯗ ꯑꯊꯤꯡꯕ ꯑꯃꯠꯇ ꯂꯩꯇꯦ, ꯑꯗꯨꯕꯨ ꯃꯈꯣꯏꯒꯤ ꯃꯍꯨꯠ ꯆꯪꯂꯛꯄ ꯅꯠꯇ꯭ꯔꯒꯅ ꯁꯨꯇꯤꯗꯒꯤ ꯍꯜꯂꯛꯄꯗꯗꯤ ꯂꯝꯕꯤ ꯊꯤꯡꯂꯤꯕ ꯃꯤꯌꯥꯝꯗ ꯅꯠꯇꯅ ꯑꯁꯥꯝ ꯔꯥꯏꯐꯜꯁꯅ ꯐꯥꯎꯕ ꯆꯪꯕ ꯌꯥꯗꯦ꯫ ꯃꯁꯤꯒꯤ ꯃꯌꯦꯛ ꯂꯥꯔꯕ ꯈꯨꯗꯝꯅꯤ ꯃꯦ 3ꯗꯒꯤ ꯍꯧꯈꯤꯕ ꯏꯔꯥꯡ ꯑꯁꯤꯒꯤ ꯃꯇꯨꯡꯗ ꯃꯣꯔꯦꯒꯤ ꯑꯦꯗꯤꯁꯅꯦꯜ SP ꯑꯅꯤꯅ ꯅꯧꯅ ꯄꯣꯁꯇꯤꯡ ꯂꯥꯛꯄ ꯀꯃꯥꯟꯗꯣ ꯇꯤꯝ ꯈꯔ ꯄꯨꯔꯒ ꯆꯪꯂꯛꯄꯒꯤ ꯂꯝꯕꯤꯗ ꯊꯤꯡꯈꯤꯕꯒ ꯂꯣꯏꯅꯅ ꯑꯦꯗꯤꯁꯅꯦꯜ SP ꯑꯅꯤꯒꯤ ꯒꯥꯔꯤꯗꯤ ꯆꯪꯕꯗ ꯑꯌꯥꯕ ꯄꯤꯔꯒ ꯑꯍꯦꯟꯕ ꯄꯨꯂꯤꯁ ꯀꯃꯥꯟꯗꯣꯒꯤ ꯇꯤꯝꯁꯤꯡ ꯑꯗꯨꯗꯤ ꯆꯪꯕ ꯌꯥꯔꯣꯏ ꯍꯥꯏꯅ ꯑꯊꯤꯡꯕ ꯄꯤꯈꯤꯕꯒꯤ ꯊꯧꯗꯣꯛ ꯂꯩꯈ꯭ꯔꯦ ꯍꯥꯏꯔꯤ꯫ ꯃꯐꯝ ꯑꯗꯨꯗ ꯗꯤꯄ꯭ꯂꯣꯏ ꯇꯧꯕ ꯀꯃꯥꯟꯗꯣ ꯄꯥꯔꯁꯣꯅꯦꯜꯁꯤꯡ ꯁꯨꯇꯤ ꯆꯠꯈꯤꯕ ꯑꯃꯗꯤ ꯄꯣꯁꯇꯤꯡ ꯍꯟꯈꯤꯕꯁꯤꯡ ꯍꯟꯖꯤꯜꯂꯛꯄꯗ ꯂꯝꯕꯤꯗ ꯑꯊꯤꯡꯕ ꯄꯤꯔꯛꯄꯗꯒꯤ ꯌꯨꯝꯁꯀꯩꯁ ꯑꯃꯁꯨꯡ ꯏꯔꯥꯏ ꯅꯨꯃꯤꯠ ꯈꯨꯗꯤꯡꯒꯤ ꯍꯦꯂꯤꯀꯣꯞꯇꯔ ꯁꯥꯔꯚꯤꯁ ꯍꯧꯗꯨꯅ ꯁꯨꯇꯤꯗꯒꯤ ꯍꯜꯂꯛꯄ ꯑꯃꯁꯨꯡ ꯅꯧꯅ ꯄꯣꯁꯇꯤꯡ ꯂꯥꯛꯄ ꯀꯃꯥꯟꯗꯣ ꯄꯥꯔꯁꯣꯅꯦꯜꯁꯤꯡ ꯄꯨꯁꯤꯜꯂꯛꯄꯗꯁꯨ ꯃꯐꯝ ꯑꯗꯨꯗ ꯀꯨꯀꯤꯒꯤ CSOꯁꯤꯡꯅ ꯑꯊꯤꯡꯕ ꯄꯤꯔꯛꯄꯗꯒꯤ ꯍꯧꯖꯤꯛ ꯄꯨꯁꯤꯜꯂꯛꯄ ꯌꯥꯈꯤꯗ꯭ꯔꯦ꯫ ꯍꯤꯔꯝ ꯑꯁꯤꯒꯤ ꯃꯇꯥꯡꯗ ꯗꯤꯄꯥꯔꯠꯃꯦꯟꯠꯀꯤ ꯃꯀꯣꯛ ꯊꯣꯡꯕ ꯑꯣꯐꯤꯁꯥꯔꯁꯤꯡꯗ ꯀꯌꯥꯔꯛ ꯍꯟꯅ ꯄꯥꯎ ꯄꯤꯈ꯭ꯔꯕꯁꯨ ꯉꯁꯤ ꯐꯥꯎꯕ ꯀꯔꯤꯒꯨꯝꯕ ꯈꯣꯡꯊꯥꯡ ꯑꯃꯠꯇ ꯂꯧꯈꯠꯂꯛꯄ ꯂꯩꯇ꯭ꯔꯤ ꯍꯥꯏꯔꯤ꯫ ꯃꯣꯔꯦꯒꯤ ꯀꯃꯥꯟꯗꯣ ꯀꯝꯄ꯭ꯂꯦꯛꯁꯀꯤ ꯃꯦꯟ ꯒꯦꯠ ꯂꯣꯟꯗꯨꯅ ꯊꯝꯂꯤ ꯑꯃꯗꯤ ꯀꯝꯄ꯭ꯂꯦꯛꯁ ꯃꯅꯨꯡꯗ ꯂꯩꯔꯤꯕ ꯀꯃꯥꯟꯗꯣ ꯄꯥꯔꯁꯣꯅꯦꯜꯁꯤꯡ ꯒꯦꯠ ꯑꯗꯨꯒꯤ ꯋꯥꯡꯃꯗ ꯊꯣꯛꯄꯗ ꯑꯊꯤꯡꯕ ꯂꯩ꯫ ꯃꯁꯤꯅ ꯃꯔꯝ ꯑꯣꯏꯔꯒ ꯊꯛꯅꯕ ꯏꯁꯤꯡ ꯌꯥꯎꯅ ꯅꯣꯡꯃꯒꯤ ꯇꯉꯥꯏ ꯐꯗꯕ ꯄꯣꯠꯂꯝꯁꯤꯡ ꯂꯩꯕ ꯊꯣꯛꯄꯒꯤ ꯈꯨꯗꯣꯡꯆꯥꯕꯁꯨ ꯂꯩꯇ꯭ꯔꯤ꯫ ꯍꯤꯔꯝ ꯑꯁꯤꯒꯤ ꯃꯇꯥꯡꯗ ꯃꯀꯣꯛ ꯊꯣꯡꯕ ꯑꯣꯐꯤꯁꯥꯔ ꯑꯃꯁꯨꯡ ꯗꯤꯁꯇ꯭ꯔꯤꯛ ꯑꯦꯗꯃꯤꯅꯤꯁꯇ꯭ꯔꯦꯁꯟ ꯌꯥꯎꯅ ꯃꯔꯤ ꯂꯩꯅꯕ ꯑꯣꯊꯣꯔꯤꯇꯤ ꯑꯃꯠꯇꯅ ꯈꯨꯗꯣꯡꯆꯥꯗꯕ ꯑꯁꯤ ꯀꯣꯛꯍꯟꯅꯕ ꯊꯕꯛ ꯄꯥꯏꯈꯠꯂꯛꯄ ꯂꯩꯇ꯭ꯔꯤ꯫ ꯃꯅꯤꯄꯨꯔ ꯒꯣꯚꯔꯟꯃꯦꯟꯠ ꯑꯊꯨꯕ ꯃꯇꯝꯗ ꯃꯤꯠꯌꯦꯡ ꯆꯪꯍꯟꯅꯤꯡꯕꯒꯤ ꯑꯄꯥꯝꯕ ꯂꯩ ꯍꯥꯏꯅꯁꯨ ꯄꯥꯎꯒꯤ ꯂꯤꯈꯨꯟ ꯑꯁꯤꯅꯁꯨ ꯍꯥꯏꯔꯤ꯫ ꯑꯇꯣꯞꯄ ꯄꯥꯎ ꯑꯃꯅ, ꯆꯤꯐ ꯃꯤꯅꯤꯁꯇꯔ ꯕ꯭ꯔꯦꯟ ꯋꯥꯁ ꯇꯧꯔꯛꯂꯕ꯭ꯔꯥ ꯍꯥꯏꯕꯒꯤ ꯆꯤꯡꯅꯕ ꯐꯥꯎꯔꯦ, ꯑꯄꯨꯟꯕ ꯅꯨꯄꯤ ꯂꯨꯞ꯫ ꯗꯤꯜꯂꯤꯗꯕꯨ ꯆꯪꯂꯨꯔꯕꯗꯤ ꯃꯅꯤꯄꯨꯔꯒꯤ ꯆꯤꯐ ꯃꯤꯅꯤꯁꯇꯔꯁꯨ ꯋꯥ ꯑꯃ ꯍꯦꯛꯇ ꯍꯥꯏꯔꯛꯏ꯫ ꯃꯔꯝ ꯑꯗꯨꯅ ꯗꯤꯜꯂꯤꯗ ꯃꯍꯥꯛ ꯕ꯭ꯔꯦꯟ ꯋꯥꯁ ꯇꯧꯔꯛꯂꯕ꯭ꯔꯥ ꯍꯥꯏꯕꯒꯤ ꯆꯤꯡꯅꯕ ꯐꯥꯎꯏ ꯍꯥꯏꯅ ꯃꯩꯅꯨ ꯂꯩꯔꯛ, ꯁꯂꯥꯝ ꯂꯩꯀꯥꯏ, ꯋꯥꯍꯦꯡꯕꯝ ꯂꯩꯀꯥꯏ ꯑꯄꯨꯟꯕ ꯅꯨꯄꯤ ꯂꯨꯞꯀꯤ ꯃꯥꯏꯀꯩꯗꯒꯤ ꯐꯣꯡꯗꯣꯔꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯂꯨꯞ ꯑꯁꯤꯒꯤ ꯄ꯭ꯔꯁꯤꯗꯦꯟꯠ ꯂꯥꯏꯁ꯭ꯔꯝ ꯅꯤꯔꯨꯄꯃꯥꯅ ꯍꯥꯏ, ꯃꯅꯤꯄꯨꯔꯒꯤ ꯃꯄꯤ ꯃꯄꯥ ꯑꯣꯏꯕꯁꯤꯡꯅ ꯂꯝꯗꯝ ꯑꯁꯤꯒꯤꯗꯃꯛ ꯆꯞ ꯆꯥꯅ ꯂꯦꯞꯇꯨꯅ ꯊꯦꯡꯅꯕ ꯃꯊꯧ ꯇꯥꯏ꯫ ꯗꯤꯜꯂꯤꯗꯕꯨ ꯆꯪꯂꯨꯔꯕꯗꯤ ꯃꯅꯤꯄꯨꯔꯒꯤ ꯆꯤꯐ ꯃꯤꯅꯤꯁꯇꯔꯁꯨ ꯃꯉꯥꯏ ꯏꯝꯐꯥꯜ ꯊꯣꯛꯂꯛꯄꯗ ꯋꯥ ꯑꯃ ꯍꯦꯛꯇ ꯍꯥꯏꯔꯛꯏ꯫ ꯂꯝꯗꯝ ꯑꯁꯤꯒꯤ ꯏꯃꯥ ꯏꯕꯦꯜꯁꯤꯡ ꯂꯝꯕꯤꯗ ꯊꯣꯛꯂꯛꯂꯤꯕꯁꯤ ꯂꯝꯗꯝ ꯑꯁꯤꯕꯨ ꯉꯥꯛꯅꯕ ꯑꯃꯗꯤ ꯏꯆꯥ ꯏꯁꯨꯁꯤꯡꯕꯨ ꯁꯣꯏꯗ ꯉꯥꯝꯅꯅꯕꯒꯤꯗꯃꯛ ꯊꯣꯛꯂꯛꯄꯅꯤ꯫ ꯃꯁꯤꯗ ꯆꯤꯐ ꯃꯤꯅꯤꯁꯇꯔꯅ ꯂꯥꯟꯅ ꯈꯟꯕ ꯃꯥꯟꯕ ꯑꯁꯤꯗꯤ ꯇꯧꯍꯟꯅꯤꯡꯗꯦ꯫ ꯃꯩꯔꯥ ꯄꯥꯏꯕꯤ ꯅꯝꯊꯅꯕ ꯊꯧꯑꯣꯡ ꯑꯃꯠꯇ ꯆꯠꯊꯕꯤꯒꯅꯨ꯫ ꯃꯩꯔꯥ ꯄꯥꯏꯕꯤ ꯂꯩꯇ꯭ꯔꯕꯗꯤ ꯂꯝꯗꯝ ꯑꯁꯤ ꯁꯦꯟꯇ꯭ꯔꯦꯜ ꯒꯣꯚꯔꯟꯃꯦꯟꯠꯅ ꯗꯤꯚꯥꯏꯗ ꯑꯦꯟ ꯔꯨꯜ ꯄꯣꯂꯤꯁꯤ ꯁꯥꯟꯅꯗꯨꯅ ꯄꯨꯅꯤꯡꯕ ꯃꯥꯏꯀꯩꯗ ꯄꯨꯗꯨꯅ ꯑꯩꯈꯣꯏ ꯃꯁꯦꯜ ꯃꯁꯣꯏ ꯃꯁꯣꯏ ꯇꯥꯍꯜꯂꯛꯄ ꯌꯥꯕꯒꯤ ꯐꯤꯕꯝꯗ ꯂꯩ꯫ ꯍꯧꯖꯤꯛ ꯂꯝꯗꯝꯁꯤꯒꯤ ꯑꯣꯏꯔꯤꯕ ꯐꯤꯕꯝꯁꯤꯗ ꯃꯩꯔꯥ ꯄꯥꯏꯕꯤ ꯏꯃꯥ ꯏꯕꯦꯜꯁꯤꯡ ꯍꯦꯟꯅ ꯊꯣꯛꯂꯛꯇꯨꯅ ꯂꯝꯗꯝ ꯑꯁꯤ ꯀꯟꯅꯕ ꯍꯣꯠꯅꯒꯗꯕ ꯃꯇꯝꯅꯤ꯫ ꯑꯃꯤꯠ ꯁꯥꯍꯅ ꯍꯥꯏꯔꯕꯁꯨ, ꯆꯤꯐ ꯃꯤꯅꯤꯁꯇꯔꯅ ꯐꯅ ꯍꯥꯏꯔꯕꯁꯨ, ꯏꯃꯥ ꯏꯕꯦꯜꯁꯤꯡ ꯑꯗꯨꯝ ꯊꯣꯛꯂꯛꯇꯨꯅ ꯂꯝꯗꯝ ꯑꯁꯤꯕꯨ ꯉꯥꯛ ꯁꯦꯟꯕꯗ ꯑꯆꯧꯕ ꯊꯧꯗꯥꯡ ꯂꯦꯞꯇꯅ ꯃꯈꯥ ꯇꯥꯅ ꯂꯧꯈꯤꯒꯅꯤ꯫ ꯑꯣꯏꯅꯤꯡꯕ ꯑꯣꯏꯔꯕꯁꯨ ꯃꯅꯤꯄꯨꯔꯒꯤ ꯑꯄꯨꯟꯕꯒꯤ ꯁꯛꯇꯝ ꯑꯁꯤꯗꯤ ꯀꯥꯏꯕ ꯌꯥꯔꯣꯏ꯫ ꯃꯁꯤꯗ ꯁꯤꯡꯅꯔꯛꯄ ꯈꯨꯗꯤꯡꯃꯛ ꯂꯝꯗꯝ ꯑꯁꯤꯒꯤ ꯏꯃꯥ ꯏꯕꯦꯜꯁꯤꯡꯅ ꯊꯦꯡꯅꯅꯕ ꯁꯦꯝ ꯁꯥꯗꯨꯅ ꯂꯩ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯂꯨꯞ ꯑꯁꯤꯒꯤ ꯖꯦꯅꯔꯦꯜ ꯁꯦꯀ꯭ꯔꯦꯇꯔꯤ ꯑꯦꯝ ꯎꯃꯥꯁꯤꯅꯤꯅ ꯍꯥꯏ, ꯍꯧꯖꯤꯛ ꯐꯥꯎꯕ NH-2 ꯍꯥꯡꯕ ꯂꯩꯇ꯭ꯔꯤ꯫ ꯌꯨꯅꯤꯌꯟ ꯍꯣꯝ ꯃꯤꯅꯤꯁꯇꯔꯅ ꯍꯥꯏꯋꯦ ꯊꯤꯡꯗꯨꯅ ꯂꯩꯔꯤꯕꯁꯤ ꯍꯥꯡꯗꯣꯛꯍꯟꯕ ꯉꯝꯗꯦ꯫ ꯃꯁꯤꯒ ꯂꯣꯏꯅꯅ ꯀꯨꯀꯤ ꯐꯨꯔꯨꯞꯅ ꯄꯥꯎꯃꯤꯁꯤꯡꯗ ꯈꯨꯠ ꯊꯥꯒꯦ ꯇꯧꯔꯛꯄ ꯑꯗꯨ ꯇꯔꯥꯏꯅ ꯂꯧꯐꯝ ꯊꯣꯛꯇꯦ꯫ ꯃꯩꯇꯩ ꯍꯥꯏꯕ ꯐꯨꯔꯨꯞ ꯑꯁꯤꯗꯤ ꯂꯥꯟ ꯄꯥꯝꯕ ꯀꯥꯡꯕꯨ ꯅꯠꯇꯦ꯫ ꯀꯨꯀꯤ ꯐꯨꯔꯨꯞꯅ ꯑꯦꯇꯦꯛ ꯆꯠꯊꯔꯛꯄ ꯃꯇꯝꯗ ꯏꯁꯥ ꯉꯥꯛꯊꯣꯛꯆꯅꯕ ꯍꯣꯠꯅꯖꯕ ꯈꯛꯇꯅꯤ꯫ ꯀꯨꯀꯤꯅ ꯈꯨꯠ ꯊꯥꯔꯛꯇ꯭ꯔꯕꯗꯤ ꯃꯩꯇꯩꯗꯤ ꯇꯨꯃꯤꯟꯅ ꯑꯗꯨꯝ ꯂꯩꯖꯩ꯫ ꯁ꯭ꯇꯦꯠ ꯑꯁꯤꯗ ꯊꯣꯛꯂꯤꯕ ꯏꯔꯥꯡ ꯑꯁꯤꯒꯤ ꯃꯇꯥꯡꯗ ꯌꯨꯅꯤꯌꯟ ꯍꯣꯝ ꯃꯤꯅꯤꯁꯇꯔꯅ ꯆꯤꯐ ꯃꯤꯅꯤꯁꯇꯔꯗ ꯊꯝꯂꯛꯈꯤꯕ ꯋꯥꯐꯝ ꯑꯗꯨ ꯊꯃꯣꯏ ꯁꯣꯛꯅ ꯅꯨꯡꯉꯥꯏꯇꯕ ꯐꯥꯎꯏ꯫ ꯂꯝꯕꯤ ꯁꯣꯔꯣꯛꯇ ꯏꯃꯥ ꯏꯕꯦꯜꯁꯤꯡꯅ ꯊꯣꯛꯂꯛꯇꯨꯅ ꯂꯝꯕꯤ ꯊꯤꯡꯂꯤꯕꯁꯤ ꯀꯔꯤꯅꯣ ꯒ꯭ꯌꯥꯟ ꯇꯥꯗꯦ ꯍꯥꯏꯕꯗꯨ ꯃꯤꯌꯥꯝꯅ ꯆꯃꯝꯅꯕ ꯄꯣꯛꯂꯦ꯫ ꯍꯥꯏꯔꯤꯕ ꯋꯥꯐꯝ ꯑꯁꯤ CMꯅ ꯐꯖꯅ ꯃꯨꯟꯅ ꯈꯟꯊꯕ ꯆꯨꯝꯒꯅꯤ꯫ ꯏꯃꯥ ꯏꯕꯦꯜꯁꯤꯡꯅ ꯂꯝꯕꯤꯗ ꯊꯣꯛꯂꯛꯂꯤꯕꯁꯤ ꯆꯣꯡ ꯐꯟꯗꯨꯅ ꯁꯥꯟꯅꯔꯒ ꯂꯩꯕ ꯑꯣꯏꯅ ꯎꯔꯕ ꯃꯥꯜꯂꯤ꯫ ꯏꯔꯥꯡ ꯑꯁꯤ ꯍꯧꯔꯛꯄꯗ ꯆꯤꯡꯌꯥ ꯇꯝꯌꯥꯗ ꯂꯩꯔꯤꯕ ꯎꯄꯥꯏ ꯂꯩꯖꯗ꯭ꯔꯕ ꯑꯋꯥꯕ ꯇꯥꯔꯕ ꯃꯤꯑꯣꯏꯁꯤꯡꯅ CMꯒꯤ ꯄꯨꯛꯅꯤꯡ ꯆꯤꯡꯁꯤꯟꯗꯨꯅ ꯃꯈꯣꯏꯕꯨ ꯉꯥꯛꯄꯤ ꯁꯦꯟꯕꯤꯅꯕ ꯁꯦꯀ꯭ꯌꯨꯔꯤꯇꯤ ꯄꯤꯕꯤꯌꯨ, ꯃꯈꯣꯏ ꯌꯥꯝꯅ ꯋꯥꯔꯦ ꯍꯥꯏꯕ ꯃꯇꯝꯗꯅ ꯇꯨꯃꯤꯟꯅ ꯂꯩꯁꯤꯟꯈꯤ꯫ ꯃꯇꯝ ꯑꯗꯨꯗ ꯎꯄꯥꯏ ꯂꯩꯇ꯭ꯔꯕ ꯃꯤꯌꯥꯝꯅ ꯈꯨꯟ ꯈꯨꯟꯁꯤꯡꯗ ꯚꯤꯂꯦꯖ ꯗꯤꯐꯦꯟꯁ ꯐꯣꯔꯁ ꯁꯦꯝꯂꯛꯄ ꯑꯃꯗꯤ ꯏꯃꯥ ꯏꯕꯦꯜꯁꯤꯡꯅ ꯏꯆꯪ ꯊꯧꯅꯥ ꯂꯥꯟꯊꯦꯡꯅꯈꯤꯕꯅꯤ ꯍꯥꯏꯕꯁꯤ ꯀꯥꯎꯗꯕ ꯐꯩ꯫ ꯆꯨꯔꯆꯥꯟꯄꯨꯔꯗꯒꯤ ꯃꯩꯇꯩ ꯐꯨꯔꯨꯞꯀꯤ ꯃꯤꯑꯣꯏꯁꯤꯡꯒꯤ ꯌꯨꯝ ꯃꯩ ꯊꯥꯗꯣꯛꯇꯨꯅ ꯇꯥꯜꯂꯛꯈꯤꯕ ꯃꯤꯌꯥꯝꯗꯨ ꯍꯥꯟꯅꯒꯤ ꯃꯐꯝ ꯑꯗꯨꯗ ꯍꯟꯖꯤꯟꯕꯗ ꯆꯤꯐ ꯃꯤꯅꯤꯁꯇꯔ ꯑꯃꯁꯨꯡ ꯌꯨꯅꯤꯌꯟ ꯍꯣꯝ ꯃꯤꯅꯤꯁꯇꯔꯅ ꯃꯈꯣꯏ ꯁꯣꯏ ꯉꯝꯍꯜꯂꯣꯏ ꯍꯥꯏꯕꯒꯤ ꯆꯞ ꯆꯥꯕ ꯊꯥꯖꯕꯗꯨ ꯄꯤꯕ ꯉꯝꯂꯒꯗ꯭ꯔꯥ? ꯑꯁꯤꯒꯨꯝꯕ ꯐꯤꯕꯝ ꯑꯁꯤꯗ ꯃꯇꯧ ꯀꯔꯝꯅ ꯏꯔꯥꯡ ꯑꯁꯤ ꯅꯦꯝꯂꯦ ꯍꯥꯏꯒꯗꯧꯔꯤꯕꯅꯣ? ꯃꯁꯤꯗ ꯏꯃꯥ ꯏꯕꯦꯜꯁꯤꯡ ꯂꯝꯕꯤꯗ ꯑꯍꯤꯡ ꯌꯥꯔꯦꯛꯂꯤꯕ ꯑꯁꯤ ꯊꯧ ꯂꯩꯇꯕ ꯑꯣꯏꯅ ꯎꯔꯤꯕ ꯀꯔꯤꯒꯤꯅꯣ? ꯍꯧꯖꯤꯛ ꯃ꯭ꯌꯥꯟꯃꯥꯔꯗꯒꯤ ꯈꯨꯠꯂꯥꯏ ꯄꯨꯕ ꯒꯥꯔꯤ ꯑꯍꯨꯝ ꯆꯪꯁꯤꯜꯂꯛꯈ꯭ꯔꯦ ꯍꯥꯏꯕ ꯑꯁꯤꯅ ꯀꯅꯥꯅ ꯊꯤꯡꯒꯗꯧꯔꯤꯕꯅꯣ? ꯃꯔꯝ ꯑꯗꯨꯅ ꯃꯤꯌꯥꯝꯅ ꯂꯝꯗꯝꯁꯤꯒꯤ ꯑꯄꯨꯟꯕ ꯁꯛꯇꯝ ꯑꯁꯤ ꯉꯥꯛꯇꯨꯅ ꯊꯝꯅꯕ ꯍꯣꯠꯅꯁꯤꯁꯨ ꯍꯥꯏꯈꯤ꯫ ꯃꯈꯥ ꯆꯠꯊꯔꯛꯄ ꯑꯣꯏꯅ ꯑꯃꯁꯨꯡ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯁꯁꯄꯦꯟꯁꯟ ꯑꯣꯐ ꯑꯣꯄꯔꯦꯁꯟ, ꯀꯪꯒ꯭ꯔꯦꯁꯀ BJPꯒ ꯍꯨꯟꯅꯔꯤ꯫ ꯑꯃꯔꯣꯝꯗꯅ ꯀꯪꯒ꯭ꯔꯦꯁꯀꯤ ꯃꯇꯝꯗ ꯁꯥꯏꯟ ꯇꯧꯅꯈꯤꯕ ꯁꯨꯗ ꯑꯁꯣꯏꯕ ꯂꯩꯔꯝꯈꯤ BJP꯫ ꯑꯃꯔꯣꯝꯗꯅ ꯁꯣꯏꯔꯕꯗꯤ ꯆꯍꯤ 8 ꯂꯧꯊꯣꯛꯇꯅ ꯂꯥꯛꯂꯤꯕ ꯀꯔꯤꯒꯤꯅꯣ ꯀꯪꯒ꯭ꯔꯦꯁ? ꯀꯪꯒ꯭ꯔꯦꯁꯀꯤ ꯃꯇꯝꯗ ꯁꯥꯏꯟ ꯇꯧꯅꯈꯤꯕ ꯁꯨꯗ ꯑꯁꯣꯏꯕ ꯂꯩꯔꯝꯈꯤ, ꯕꯤꯖꯦꯄꯤ꯫ ꯁꯥꯟꯇꯤ ꯄꯨꯔꯛꯅꯕꯗꯤ ꯍꯣꯠꯅꯗꯅ ꯀꯪꯒ꯭ꯔꯦꯁꯅ ꯃꯅꯤꯄꯨꯔꯗ ꯄ꯭ꯔꯁꯤꯗꯦꯟꯠ ꯔꯨꯜ ꯂꯥꯛꯅꯕ ꯍꯣꯠꯅꯔꯦ ꯍꯥꯏꯅ ꯃꯔꯥꯜ ꯁꯤꯔꯗꯨꯅ ꯀꯪꯒ꯭ꯔꯦꯁꯀꯤ ꯃꯇꯝꯗ ꯁꯥꯏꯟ ꯇꯧꯅꯈꯤꯕ ꯁꯁꯄꯦꯟꯁꯟ ꯑꯣꯐ ꯑꯣꯄꯔꯦꯁꯟꯗ ꯑꯁꯣꯏꯕ ꯂꯩꯔꯦ ꯍꯥꯏꯅ ꯕꯤꯖꯦꯄꯤꯅ ꯐꯣꯡꯗꯣꯛꯈ꯭ꯔꯦ꯫ ꯉꯁꯤ ꯅꯨꯃꯤꯗꯥꯡ ꯅꯤꯇ꯭ꯌꯥꯏꯄꯥꯠ ꯆꯨꯊꯦꯛꯇ ꯂꯩꯕ ꯄꯥꯔꯇꯤ ꯑꯁꯤꯒꯤ ꯑꯣꯐꯤꯁꯇ ꯄꯥꯎꯃꯤꯁꯤꯡꯒ ꯎꯅꯕꯗ ꯑꯦ ꯁꯔꯗꯥꯅ ꯍꯥꯏ, ꯁꯨ ꯏꯪ 2005ꯗꯒꯤ ꯆꯠꯅꯕ ꯍꯧꯈꯤꯕꯅꯤ꯫ ꯏꯪ 2008ꯗ ꯃꯇꯝ ꯑꯗꯨꯒꯤ ꯄ꯭ꯔꯥꯏꯝ ꯃꯤꯅꯤꯁꯇꯔ ꯃꯟꯃꯣꯍꯟꯒꯤ ꯀꯪꯒ꯭ꯔꯦꯁ ꯒꯚꯔꯟꯃꯦꯟꯠ ꯃꯇꯝꯗ ꯁꯨꯒꯤ ꯑꯦꯒ꯭ꯔꯤꯃꯦꯟꯠ ꯁꯥꯏꯟ ꯇꯧꯅꯈꯤꯕꯅꯤ ꯍꯥꯏꯕ ꯋꯥꯐꯝ ꯊꯝꯂꯗꯨꯅ ꯕꯤꯖꯦꯄꯤꯅ ꯒꯚꯔꯟꯃꯦꯟꯠ ꯄꯥꯏꯔꯛꯄ ꯆꯍꯤ 6ꯀꯤ ꯇꯦꯜꯂꯕ ꯃꯇꯝꯁꯤꯗ ꯁꯨꯒꯤ ꯑꯦꯒ꯭ꯔꯤꯃꯦꯟꯠ ꯑꯁꯣꯏꯕ ꯈꯔ ꯂꯩꯔꯦ ꯈꯪꯂꯛꯄꯗꯒꯤ ꯁ꯭ꯇꯦꯠ ꯒꯚꯔꯟꯃꯦꯟꯠꯅ ꯊꯕꯛ ꯈꯔ ꯄꯥꯏꯈꯠꯄ ꯍꯧꯕꯅꯤ ꯍꯥꯏꯕ ꯋꯥꯐꯝ ꯃꯍꯥꯛꯅ ꯊꯝꯈꯤ꯫ ꯃꯇꯝ ꯑꯃꯗ ꯑꯦꯗꯤꯁꯤꯒꯤ ꯏꯂꯦꯛꯁꯟꯗ ꯌꯥꯅꯈꯤꯕ ꯑꯃꯒꯤ ꯃꯈꯥꯗ ꯆꯠꯊꯔꯛꯈꯤꯕ ꯊꯕꯛ ꯑꯗꯨꯅ ꯃꯔꯝ ꯑꯣꯏꯔꯒ ꯇꯝꯄꯥꯛꯀꯤ ꯑꯦꯔꯤꯌꯥ ꯐꯥꯎꯕꯗ ꯃꯄꯥꯟꯗꯒꯤ ꯆꯪꯂꯛꯄ ꯏꯂꯤꯒꯦꯜ ꯏꯃꯤꯒ꯭ꯔꯦꯟꯠꯅꯤ ꯍꯥꯏꯅ ꯆꯤꯡꯅꯔꯤꯕ ꯀꯨꯀꯤ ꯀꯌꯥꯒꯤ ꯂꯩꯐꯝ ꯂꯩꯔꯝꯕ ꯑꯁꯤ ꯑꯉꯛꯄ ꯄꯣꯛꯏ ꯍꯥꯏꯕ ꯋꯥꯐꯝ ꯃꯍꯥꯛꯅ ꯊꯝꯈꯤ꯫ ꯁꯨ ꯆꯠꯅꯔꯛꯄꯗ ꯀꯥꯡꯄꯣꯛꯄꯤꯒꯤ ꯅꯦꯄꯥꯂꯤ ꯇꯥꯕ ꯄꯟꯆꯥꯌꯠꯀꯤ ꯃꯐꯝ ꯃꯔꯤ ꯑꯦꯗꯤꯁꯤꯒꯤ ꯃꯈꯥꯗ ꯂꯩꯍꯜꯂꯝꯃꯤ ꯍꯥꯏꯅꯁꯨ ꯑꯦ ꯁꯔꯗꯥꯅ ꯐꯣꯡꯗꯣꯛꯈꯤ꯫ ꯏꯪ 2012ꯗ ꯂꯩꯈꯤꯕ ꯒꯚꯔꯟꯃꯦꯟꯠ ꯑꯗꯨꯒꯤ ꯃꯇꯝꯗ ꯇꯧꯈꯤꯕ ꯊꯕꯛꯁꯤꯡ ꯃꯤꯌꯥꯝꯅ ꯁꯦꯡꯅ ꯊꯝꯒꯗꯕꯅꯤ ꯍꯥꯏꯕ ꯋꯥꯐꯝ ꯊꯝꯂꯗꯨꯅ ꯑꯦ ꯁꯔꯗꯥꯅ ꯐꯣꯡꯗꯣꯛꯈꯤ꯫ ꯁꯁꯄꯦꯟꯁꯟ ꯑꯣꯐ ꯑꯣꯄꯔꯦꯁꯟ ꯁꯨꯒꯤ ꯃꯇꯥꯡꯗ ꯃꯈꯥ ꯇꯥꯅ ꯄꯜꯂꯗꯨꯅ ꯑꯦ ꯁꯔꯗꯥꯅ ꯍꯥꯏ, ꯁꯨ ꯒ꯭ꯔꯨꯞꯇ ꯌꯥꯎꯕ ꯌꯨꯀꯦꯑꯦꯜꯑꯦꯐꯀꯤ ꯂꯨꯆꯤꯡꯕ ꯑꯃꯅ ꯃꯇꯝ ꯑꯃꯗ ꯄꯥꯔꯇꯤꯒꯤ ꯅꯣꯔꯊ ꯏꯁ꯭ꯠꯀꯤ ꯏꯟꯆꯥꯔꯖ ꯄꯨꯔꯝꯕ ꯔꯥꯝ ꯃꯥꯙꯕ ꯑꯃꯗꯤ ꯅꯦꯗꯥꯒꯤ ꯀꯟꯚꯦꯅꯔꯁꯨ ꯑꯣꯏꯔꯤꯕ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥꯒꯤ ꯃꯤꯡ ꯁꯤꯖꯤꯟꯅꯔꯒ ꯕꯤꯖꯦꯄꯤꯅ ꯃꯇꯦꯡ ꯂꯧꯈꯤ, ꯑꯦꯒ꯭ꯔꯤꯃꯦꯟꯠ ꯏꯅꯈꯤ ꯍꯥꯏꯕ ꯁ꯭ꯇꯦꯠꯃꯦꯟꯠ ꯑꯃꯗꯒꯤ ꯀꯣꯠ ꯇꯧꯔꯒ ꯄꯣꯂꯤꯇꯤꯀꯦꯜ ꯄꯥꯔꯇꯤꯁꯤꯡꯅ ꯕꯤꯖꯦꯄꯤꯗ ꯋꯥꯐꯝ ꯀꯌꯥ ꯊꯝꯂꯛꯈꯤꯕ ꯑꯗꯨ ꯃꯍꯥꯛꯅ ꯌꯥꯅꯤꯡꯗꯕ ꯐꯣꯡꯗꯣꯛꯈꯤ꯫ ꯌꯨꯀꯦꯑꯦꯜꯑꯦꯐꯅ ꯇꯧꯔꯛꯈꯤꯕ ꯆꯥꯔꯖꯀꯤ ꯃꯇꯥꯡꯗ ꯑꯁꯥꯝꯒꯤ ꯆꯤꯐ ꯃꯤꯅꯤꯁꯇꯔꯅ ꯌꯥꯁꯤꯟꯅꯕ ꯑꯃꯠꯇ ꯂꯩꯈꯤꯗꯦ ꯍꯥꯏꯅ ꯁꯦꯡꯗꯣꯛꯈ꯭ꯔꯦ ꯍꯥꯏꯅ ꯄꯜꯂꯗꯨꯅ ꯁꯨꯗ ꯂꯩꯔꯤꯕꯁꯤꯡꯅ ꯒꯚꯔꯟꯃꯦꯟꯠꯇ ꯆꯥꯔꯖ ꯇꯧꯔꯤꯕꯁꯤꯡ ꯃꯤꯌꯥꯝꯅ ꯂꯥꯟꯅ ꯂꯧꯕꯤꯒꯅꯨ ꯍꯥꯏꯕ ꯋꯥꯐꯝ ꯊꯝꯈꯤ꯫ ꯃꯅꯤꯄꯨꯔꯗ ꯁꯥꯟꯇꯤ ꯑꯣꯏꯅ ꯂꯩꯅꯕ ꯑꯃꯗꯤ ꯃꯅꯤꯄꯨꯔꯒꯤ ꯑꯄꯨꯟꯕ ꯁꯛꯇꯝ ꯃꯌꯦꯛ ꯁꯦꯡꯅ ꯇꯨꯡꯒꯤ ꯃꯤꯔꯣꯜꯒꯤꯗꯃꯛ ꯊꯝꯅꯅꯕ ꯍꯣꯠꯅꯕꯗ ꯚꯥꯞ ꯇꯥꯅꯗꯕ ꯈꯔꯗꯒꯤ ꯏꯔꯥꯡ ꯊꯣꯛꯈ꯭ꯔꯕꯁꯨ ꯕꯤꯖꯦꯄꯤꯅ ꯁꯥꯟꯇꯤ ꯍꯟꯖꯤꯜꯂꯛꯅꯕ ꯍꯣꯠꯅꯔꯤꯉꯩ ꯆꯩꯔꯛꯇ ꯔꯥꯖꯅꯤꯇꯤꯒꯤ ꯈꯨꯗꯣꯡꯆꯥꯕ ꯂꯧꯅꯕ ꯍꯣꯠꯅꯕ ꯑꯁꯤꯃꯛ ꯂꯥꯏꯕꯛ ꯊꯤꯕꯅꯤ ꯍꯥꯏꯕ ꯋꯥꯐꯝ ꯑꯦ ꯁꯔꯗꯥꯅ ꯊꯝꯈꯤ꯫ ꯃꯅꯤꯄꯨꯔꯗ ꯊꯣꯛꯂꯤꯕ ꯏꯔꯥꯡ ꯑꯁꯤ ꯂꯣꯏꯁꯤꯟꯗꯨꯅ ꯁꯥꯟꯇꯤ ꯍꯟꯖꯤꯜꯍꯜꯂꯛꯅꯕ ꯍꯣꯠꯅꯕꯗ ꯂꯧꯐꯝ ꯊꯣꯛꯄ ꯗꯥꯏꯇ ꯂꯧꯈꯤꯗꯕ ꯀꯪꯒ꯭ꯔꯦꯁ ꯄꯥꯔꯇꯤꯅ ꯃꯅꯤꯄꯨꯔꯒꯤ ꯌꯥꯝꯅ ꯈꯟꯕ ꯃꯥꯟꯕ ꯉꯥꯡꯕ ꯂꯥꯏꯕꯛ ꯊꯤꯕꯅꯤ꯫ ꯀꯔꯤꯒꯨꯝꯕ ꯃꯅꯤꯄꯨꯔꯗ ꯄ꯭ꯔꯁꯤꯗꯦꯟꯠ ꯔꯨꯜ ꯂꯥꯛꯄ ꯇꯥꯔꯕꯗꯤ ꯃꯗꯨꯒꯤ ꯗꯥꯏꯇ ꯀꯪꯒ꯭ꯔꯦꯁ ꯄꯥꯔꯇꯤꯅ ꯄꯨꯒꯗꯕꯅꯤ ꯍꯥꯏꯅ BJPꯒꯤ ꯁ꯭ꯇꯦꯠ ꯌꯨꯅꯤꯠꯀꯤ ꯄ꯭ꯔꯁꯤꯗꯦꯟꯠ A ꯁꯔꯥꯅ ꯐꯣꯡꯗꯣꯛꯈ꯭ꯔꯦ꯫ ꯗꯦꯜꯂꯤꯗ ꯄꯥꯡꯊꯣꯛꯄ ꯑꯣꯜ ꯄꯣꯂꯤꯇꯤꯀꯦꯜ ꯄꯥꯔꯇꯤꯒꯤ ꯃꯤꯐꯝꯗ ꯍꯥꯟꯅꯒꯤ ꯆꯤꯐ ꯃꯤꯅꯤꯁꯇꯔ O ꯏꯕꯣꯕꯤꯅ ꯅꯦꯁꯅꯦꯜꯒꯤ ꯑꯣꯏꯅ ꯔꯤꯄ꯭ꯔꯖꯦꯟꯠ ꯇꯧꯈꯤ, ꯑꯗꯨꯕꯨ ꯌꯨꯅꯤꯌꯟ ꯍꯣꯝ ꯃꯤꯅꯤꯁꯇꯔ ꯑꯃꯤꯠ ꯁꯥꯍ ꯃꯁꯥꯃꯛ ꯃꯅꯤꯄꯨꯔꯗ ꯅꯨꯃꯤꯠ 4ꯅꯤꯒꯤ ꯈꯣꯡꯆꯠꯇ ꯂꯥꯛꯇꯨꯅ ꯑꯣꯜ ꯄꯥꯔꯇꯤꯒꯤ ꯃꯤꯐꯝ ꯀꯧꯕꯗ MPCCꯒꯤ ꯃꯥꯏꯀꯩꯗꯒꯤ ꯃꯤꯑꯣꯏ ꯑꯃꯠꯇ ꯁꯔꯨꯛ ꯌꯥꯈꯤꯗꯦ ꯍꯥꯏꯅ ꯄꯜꯂꯗꯨꯅ ꯁꯥꯟꯇꯤ ꯄꯨꯔꯛꯅꯕ ꯍꯣꯠꯅꯕꯗ ꯗꯥꯏꯇ ꯂꯧꯈꯤꯗꯕ ꯀꯪꯒ꯭ꯔꯦꯁ ꯄꯥꯔꯇꯤꯅ ꯃꯅꯤꯄꯨꯔꯒꯤ ꯌꯥꯝꯅ ꯈꯟꯕ ꯃꯥꯟꯕ ꯋꯥ ꯉꯥꯡꯕ ꯂꯥꯏꯕꯛ ꯊꯤꯕꯅꯤ ꯍꯥꯏꯅꯁꯨ A ꯁꯔꯥꯅ ꯐꯣꯡꯗꯣꯛꯈꯤ꯫ BJPꯅ ꯁꯥꯟꯇꯤ ꯄꯨꯔꯛꯅꯕ ꯄꯨꯡ 24 ꯆꯨꯞꯅ ꯃꯣꯅꯤꯇꯔ ꯇꯧꯗꯨꯅ ꯃꯐꯝ ꯀꯌꯥꯗ ꯄꯥꯔꯇꯤꯒꯤ ꯃꯤ ꯊꯥꯗꯨꯅ ꯄꯤꯁ ꯄꯨꯔꯛꯅꯕ ꯍꯣꯠꯅꯔꯤ ꯍꯥꯏꯅꯁꯨ A ꯁꯔꯥꯅ ꯐꯣꯡꯗꯣꯛꯈꯤ꯫ ꯂꯧꯈꯠꯈꯤꯕ ꯊꯕꯛꯁꯤꯡ ꯄꯜꯂꯗꯨꯅ A ꯁꯔꯥꯅ ꯍꯥꯏ, ꯁꯦꯀ꯭ꯌꯨꯔꯤꯇꯤꯒꯤ ꯑꯦꯗꯚꯥꯏꯖꯔ ꯀꯨꯜꯗꯤꯞꯇ ꯃꯅꯤꯄꯨꯔꯒꯤ ꯑꯄꯨꯟꯕ ꯁꯛꯇꯝ ꯀꯥꯏꯗꯅꯕ ꯑꯃꯗꯤ ꯑꯋꯥꯕ ꯇꯥꯔꯕ ꯃꯅꯤꯄꯨꯔꯤꯁꯤꯡ ꯀꯟꯅꯅꯕ ꯃꯇꯝ ꯆꯥꯅ ꯄꯥꯔꯇꯤꯒꯤ ꯃꯥꯏꯀꯩꯗꯒꯤ ꯔꯤꯄꯣꯔꯠ ꯄꯤꯗꯨꯅ ꯍꯣꯠꯅꯔꯤ꯫ ꯒꯚꯔꯟꯃꯦꯟꯠ ꯄꯥꯏꯕ ꯄꯥꯔꯇꯤ ꯑꯃ ꯑꯣꯏꯅ ꯄ꯭ꯔꯥꯏꯝ ꯃꯤꯅꯤꯁꯇꯔꯗ ꯃꯤꯌꯥꯝꯒꯤ ꯑꯅꯤꯡꯕ ꯑꯄꯥꯝꯕꯁꯤꯡ ꯃꯇꯝ ꯆꯥꯅ ꯔꯤꯄꯣꯔꯠ ꯄꯤꯔꯤ꯫ ꯄꯥꯔꯇꯤꯒꯤ ꯅꯦꯁꯅꯦꯜ ꯄ꯭ꯔꯁꯤꯗꯦꯟꯠ ꯃꯅꯤꯄꯨꯔ ꯃꯤꯌꯥꯝꯒꯤ ꯑꯄꯥꯝꯕ ꯐꯪꯍꯟꯅꯕ ꯍꯣꯠꯅꯕꯗ ꯑꯆꯧꯕ ꯗꯥꯏꯇ ꯂꯧꯕꯤꯅꯕ ꯔꯤꯄꯣꯔꯠ ꯄꯤꯔꯤ꯫ ꯌꯨꯅꯤꯌꯟ ꯍꯣꯝ ꯃꯤꯅꯤꯁꯇꯔ ꯎꯅꯕꯗ ꯃꯤꯇꯩ ꯑꯃꯗꯤ ꯃꯤꯇꯩ ꯄꯥꯉꯜ ꯌꯥꯎꯗꯅ ꯑꯇꯩ ꯀꯝꯃꯨꯅꯤꯇꯤꯁꯤꯡꯒꯤ ꯒ꯭ꯔꯣꯊ ꯔꯦꯠ ꯄꯤꯗꯨꯅ ꯏꯔꯥꯡ ꯍꯧꯔꯛꯄꯒꯤ ꯃꯔꯝ ꯈꯪꯍꯟꯗꯨꯅ ꯑꯄꯨꯟꯕꯒꯤ ꯁꯛꯇꯝ ꯀꯥꯏꯍꯟꯗꯅꯕ ꯈꯪꯍꯜꯂꯤ꯫ ꯑꯃꯔꯣꯝꯗꯅ ꯁꯣꯏꯔꯕꯗꯤ ꯆꯍꯤ 8 ꯂꯧꯊꯣꯛꯇꯨꯅ ꯂꯥꯛꯂꯤꯕ ꯀꯔꯤꯒꯤꯅꯣ? ꯀꯪꯒ꯭ꯔꯦꯁꯀꯤ ꯃꯇꯝꯗ ꯁꯥꯏꯟ ꯇꯧꯅꯈꯤꯕ ꯁꯁꯄꯦꯟꯁꯟ ꯑꯣꯐ ꯑꯣꯄꯔꯦꯁꯟꯗ ꯑꯁꯣꯏꯕ ꯂꯩꯔꯦ ꯍꯥꯏꯔꯕꯗꯤ BJPꯅ ꯂꯩꯉꯥꯛ ꯄꯥꯏꯔꯛꯄ ꯆꯍꯤ 8 ꯑꯁꯤꯗ ꯁꯨ ꯂꯧꯊꯣꯛꯇꯨꯅ ꯂꯥꯛꯂꯤꯕ ꯀꯔꯤꯒꯤꯅꯣ ꯍꯥꯏꯅ ꯀꯪꯒ꯭ꯔꯦꯁꯀꯤ ꯂꯨꯆꯤꯡꯕ O ꯏꯕꯣꯕꯤꯅ ꯍꯪꯈꯤꯕꯒ ꯂꯣꯏꯅꯅ ꯒ꯭ꯔꯥꯎꯟ ꯔꯨꯜ ꯊꯨꯒꯥꯏꯔꯛꯄꯗ ꯌꯦꯡꯁꯤꯟꯗꯕꯅ ꯍꯧꯖꯤꯛꯇꯤ ꯐꯤꯕꯝ ꯑꯣꯏꯔꯛꯄꯅꯤ ꯍꯥꯏꯅꯁꯨ ꯐꯣꯡꯗꯣꯛꯈ꯭ꯔꯦ꯫ ꯉꯁꯤ ꯅꯨꯡꯊꯤꯜ BT ꯔꯣꯗꯇ ꯂꯩꯕ MPCCꯒꯤ ꯑꯣꯐꯤꯁꯇ ꯄꯥꯎꯃꯤꯁꯤꯡꯒ ꯎꯅꯕꯗ ꯀꯪꯒ꯭ꯔꯦꯁ ꯂꯦꯖꯤꯁꯂꯦꯆꯔ ꯄꯥꯔꯇꯤ ꯂꯤꯗꯔ, CLP, ꯍꯥꯟꯅꯒꯤ ꯆꯤꯐ ꯃꯤꯅꯤꯁꯇꯔ O ꯏꯕꯣꯕꯤꯅ ꯍꯥꯏ, ꯏꯪ 2005ꯒꯤ ꯃꯃꯥꯡꯗꯒꯤ ꯑꯐꯕ ꯐꯠꯇꯕ ꯀꯌꯥ ꯍꯟꯖꯤꯟ ꯍꯟꯖꯤꯟꯅ ꯈꯟꯅꯔꯕ ꯃꯇꯨꯡ ꯀꯨꯝꯖꯥ ꯏꯪ 2005 ꯑꯁꯤꯒꯤ ꯃꯦ ꯊꯥ ꯑꯗꯨꯋꯥꯏꯗ ꯑꯦꯒ꯭ꯔꯤꯃꯦꯟꯠ ꯏꯅꯔꯕ ꯃꯇꯨꯡ ꯏꯪ 2008ꯗꯒꯤ ꯁꯁꯄꯦꯟꯁꯟ ꯑꯣꯐ ꯑꯣꯄꯔꯦꯁꯟ ꯆꯠꯅꯈꯤꯕꯅꯤ꯫ ꯒꯚꯔꯟꯃꯦꯟꯠ ꯑꯣꯐ ꯏꯟꯗꯤꯌꯥꯒꯤ ꯇꯣꯉꯥꯟ ꯇꯣꯉꯥꯟꯕ ꯑꯦꯖꯦꯟꯁꯤ ꯀꯌꯥꯗꯒꯤ ꯁꯖꯦꯁꯟ ꯑꯃꯗꯤ ꯃꯗꯨꯒꯤ ꯔꯤꯄꯣꯔꯠ ꯃꯌꯥꯝ ꯑꯃ ꯈꯣꯝꯖꯤꯟ ꯇꯥꯁꯤꯜꯂꯒ ꯁꯥꯏꯟ ꯇꯧꯅꯈꯤꯕꯅꯤ ꯍꯥꯏꯅ ꯄꯜꯂꯗꯨꯅ O ꯏꯕꯣꯕꯤꯅ ꯍꯥꯏ, ꯁꯥꯟꯇꯤ ꯄꯥꯝꯃꯤ ꯍꯥꯏꯔꯒ ꯁꯥꯟꯇꯤꯒꯤ ꯌꯥꯅꯁꯦ, ꯁꯥꯏꯟ ꯇꯧꯅꯔꯣꯏꯁꯤ, ꯋꯥꯔꯤ ꯁꯥꯟꯅꯔꯣꯏꯁꯤ ꯍꯥꯏꯕꯗꯤ ꯆꯨꯝꯂꯣꯏ꯫ ꯀꯪꯒ꯭ꯔꯦꯁ ꯄꯥꯔꯇꯤꯒꯤ ꯑꯣꯏꯅꯗꯤ ꯚꯥꯏꯑꯣꯂꯦꯟꯁ ꯍꯥꯏꯕꯁꯤ ꯌꯥꯗꯕ, ꯑꯍꯤꯡꯁꯥꯗ ꯊꯥꯖꯕ ꯄꯥꯔꯇꯤꯅꯤ ꯍꯥꯏꯅ ꯄꯜꯂꯗꯨꯅ ꯚꯥꯏꯑꯣꯂꯦꯟꯁ ꯊꯥꯗꯣꯛꯆꯔꯒꯦ, ꯋꯥꯔꯤ ꯁꯥꯟꯅꯔꯁꯤ ꯍꯥꯏꯔꯒꯗꯤ ꯁꯦꯟꯇꯔꯗ ꯂꯩꯔꯤꯕ BJP ꯂꯩꯉꯥꯛ, ꯁ꯭ꯇꯦꯠ ꯑꯁꯤꯗ ꯂꯩꯔꯤꯕ BJPꯒꯤ ꯂꯩꯉꯥꯛ ꯑꯁꯤꯅꯁꯨ ꯅꯠꯇ꯭ꯔꯒꯅ ꯂꯩꯉꯥꯛ ꯑꯃ ꯍꯦꯛꯇ ꯑꯣꯏꯔꯕꯁꯨ ꯌꯥꯗꯕ ꯇꯧꯔꯣꯏ ꯍꯥꯏꯈꯤ꯫ ꯑꯣ ꯏꯕꯣꯕꯤꯅ ꯍꯥꯏ, ꯑꯩꯈꯣꯏ ꯁꯥꯟꯇꯤ ꯄꯥꯝꯃꯤ, ꯂꯩꯕꯥꯛ ꯑꯁꯤꯒꯤ ꯀꯟꯁꯇꯤꯇ꯭ꯌꯨꯁꯟꯗ ꯑꯩꯈꯣꯏ ꯊꯥꯖꯩ, ꯃꯅꯤꯄꯨꯔꯒꯤ ꯏꯟꯇꯤꯒ꯭ꯔꯤꯇꯤ ꯀꯥꯏꯍꯟꯗꯕꯗ ꯑꯩꯈꯣꯏ ꯌꯥꯔꯦ ꯍꯥꯏꯅ ꯈꯨꯌꯦꯛ ꯄꯤꯅꯔꯤꯕꯅꯤ ꯍꯥꯏꯅ ꯇꯥꯝ ꯑꯍꯨꯝꯂꯛ ꯆꯤꯐ ꯃꯤꯅꯤꯁꯇꯔ ꯑꯣꯏꯔꯛꯂꯕ ꯑꯣ ꯏꯕꯣꯕꯤꯅ ꯐꯣꯡꯗꯣꯛꯈꯤ꯫ ꯁꯨꯒꯤ ꯒ꯭ꯔꯥꯎꯟ ꯔꯨꯜꯒꯤ ꯏꯍꯥꯟ ꯍꯥꯟꯕꯗ ꯌꯥꯎꯔꯤꯕꯗꯤ ꯑꯩꯈꯣꯏ ꯚꯥꯔꯠꯀꯤ ꯁꯪꯕꯤꯙꯥꯟꯅ ꯊꯥꯖꯩ, ꯀꯟꯁꯇꯤꯇ꯭ꯌꯨꯁꯟꯒꯤ ꯐ꯭ꯔꯦꯝꯋꯥꯔꯛ ꯃꯅꯨꯡꯗ ꯑꯩꯈꯣꯏ ꯆꯠꯄꯗ ꯌꯥꯔꯦ꯫ ꯑꯅꯤꯁꯨꯕꯗ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯍꯟꯗꯕꯗ ꯑꯩꯈꯣꯏ ꯌꯥꯔꯦ ꯍꯥꯏꯅ ꯈꯨꯌꯦꯛ ꯄꯤꯅꯔꯤꯕꯅꯤ ꯍꯥꯏꯕ ꯋꯥꯐꯝꯁꯨ ꯏꯕꯣꯕꯤꯅ ꯃꯈꯥ ꯇꯥꯅ ꯊꯝꯂꯛꯂꯤ꯫ ꯒ꯭ꯔꯥꯎꯟ ꯔꯨꯜꯒꯤ ꯋꯥꯐꯝ ꯃꯌꯥꯝ ꯊꯝꯈꯤꯕꯒ ꯂꯣꯏꯅꯅ ꯑꯣ ꯏꯕꯣꯕꯤꯅ ꯍꯥꯏ, ꯀꯔꯤꯒꯨꯝꯕ ꯒ꯭ꯔꯥꯎꯟ ꯔꯨꯜ ꯊꯨꯒꯥꯏꯔꯛꯂꯕꯗꯤ ꯃꯗꯨꯕꯨ ꯀꯟꯇ꯭ꯔꯣꯜ ꯇꯧꯕꯒꯤ ꯗꯥꯏꯇ ꯒꯚꯔꯟꯃꯦꯟꯠ ꯑꯣꯐ ꯏꯟꯗꯤꯌꯥ ꯈꯛꯇ ꯅꯠꯇꯅ ꯃꯅꯤꯄꯨꯔ ꯒꯚꯔꯟꯃꯦꯟꯠꯒꯤꯁꯨ ꯆꯞ ꯃꯥꯟꯅꯕ ꯗꯥꯏꯇ ꯂꯩ꯫ ꯃꯈꯣꯏꯅ ꯒ꯭ꯔꯥꯎꯟ ꯔꯨꯜ ꯚꯥꯏꯑꯣꯂꯦꯠ ꯇꯧꯔꯛꯄ ꯃꯇꯝꯗ ꯃꯇꯝ ꯆꯥꯅ ꯑꯦꯛꯁꯟ ꯂꯧꯗ꯭ꯔꯕꯗꯤ ꯀꯅꯥꯗꯁꯨ ꯇꯥꯏꯅꯔꯨꯕ ꯌꯥꯔꯣꯏ ꯍꯥꯏꯅ ꯄꯜꯂꯗꯨꯅ, ꯑꯦꯛꯁꯟ ꯂꯧꯗꯕ ꯇꯥꯔꯕꯗꯤ BJPꯒꯤ ꯁꯦꯟꯇꯔꯗ ꯂꯩꯔꯤꯕ ꯒꯚꯔꯟꯃꯦꯟꯠ, ꯃꯅꯤꯄꯨꯔꯗ ꯂꯩꯔꯤꯕ BJPꯒꯤ ꯒꯚꯔꯟꯃꯦꯟꯠ ꯑꯁꯤꯒꯤ ꯗꯥꯏꯇꯅꯤ꯫ ꯁꯨꯒꯤ ꯃꯣꯅꯤꯇꯔꯤꯡ ꯒ꯭ꯔꯨꯞꯇ ꯒꯚꯔꯟꯃꯦꯟꯠ ꯑꯣꯐ ꯏꯟꯗꯤꯌꯥꯒꯤ ꯃꯤꯍꯨꯠ, ꯃꯅꯤꯄꯨꯔ ꯒꯚꯔꯟꯃꯦꯟꯠꯀꯤ ꯃꯤꯍꯨꯠ ꯑꯃꯁꯨꯡ ꯀꯨꯀꯤ ꯃꯤꯂꯤꯇꯦꯟꯠꯁꯤꯡꯒꯤ ꯃꯤꯍꯨꯠ ꯌꯥꯎꯔꯤ ꯑꯃꯗꯤ ꯃꯣꯅꯤꯇꯔꯤꯡ ꯒ꯭ꯔꯨꯞ ꯑꯁꯤꯒꯤ ꯃꯤꯇꯤꯡ ꯊꯥ ꯈꯨꯗꯤꯡꯒꯤ ꯐꯝꯗꯨꯅ ꯒ꯭ꯔꯥꯎꯟ ꯔꯨꯜ ꯉꯥꯛꯅ ꯆꯠꯂꯤꯕ꯭ꯔꯥ ꯍꯥꯏꯕꯗꯨ ꯃꯣꯅꯤꯇꯔ ꯇꯧꯒꯗꯕꯅꯤ ꯍꯥꯏꯕ ꯋꯥꯐꯝ ꯊꯝꯈꯤ꯫ ꯀꯪꯒ꯭ꯔꯦꯁ ꯒꯚꯔꯟꯃꯦꯟꯠꯅ ꯁꯨ ꯇꯧꯔꯝꯕꯅꯤ, ꯃꯁꯤꯅ ꯃꯔꯝ ꯑꯣꯏꯔꯗꯨꯅ ꯉꯁꯤ ꯊꯣꯛꯂꯤꯕ ꯏꯔꯥꯡ ꯑꯁꯤ ꯊꯣꯛꯂꯤꯕꯅꯤ ꯍꯥꯏꯕ ꯇꯥꯔꯕꯗꯤ ꯀꯨꯝꯖꯥ ꯏꯪ 2014ꯗꯒꯤ ꯂꯥꯛꯂꯤꯕ ꯅꯔꯦꯟꯗ꯭ꯔ ꯃꯣꯗꯤ ꯒꯚꯔꯟꯃꯦꯟꯠ ꯑꯁꯤ ꯍꯧꯖꯤꯛ ꯐꯥꯎꯕꯗ ꯆꯍꯤ 8 ꯁꯨꯔꯦ, ꯀꯔꯤꯒꯤꯅꯣ ꯍꯧꯖꯤꯛ ꯐꯥꯎꯕ ꯁꯨ ꯂꯧꯊꯣꯛꯇ꯭ꯔꯤꯕ ꯍꯥꯏꯅ ꯍꯥꯟꯅꯒꯤ ꯆꯤꯐ ꯃꯤꯅꯤꯁꯇꯔ ꯑꯣ ꯏꯕꯣꯕꯤꯅ ꯍꯪꯂꯤ꯫ ꯁꯨ ꯋꯤꯗ꯭ꯔꯣ ꯇꯧꯁꯤ ꯍꯥꯏꯔꯕꯗꯤ ꯁ꯭ꯇꯦꯠ ꯒꯚꯔꯟꯃꯦꯟꯠꯅ ꯃꯔꯝ ꯄꯤꯔꯒ ꯀꯦꯕꯤꯅꯦꯠ ꯗꯤꯁꯤꯖꯟ ꯂꯧꯗ꯭ꯔꯤꯉꯩꯗ ꯔꯤꯀꯃꯦꯟ ꯇꯧꯒꯗꯕꯅꯤ꯫ ꯆꯞ ꯃꯥꯟꯅꯅ ꯃꯣꯅꯤꯇꯔꯤꯡ ꯒ꯭ꯔꯨꯞꯅꯁꯨ ꯔꯤꯀꯃꯦꯟ ꯇꯧꯒꯗꯕꯅꯤ ꯑꯃꯗꯤ ꯃꯗꯨꯒꯤ ꯃꯊꯪꯗ ꯒꯚꯔꯟꯃꯦꯟꯠ ꯑꯣꯐ ꯏꯟꯗꯤꯌꯥꯅ ꯑꯌꯥꯕ ꯄꯤꯒꯗꯕꯅꯤ ꯍꯥꯏꯕ ꯋꯥꯐꯝ ꯑꯣ ꯏꯕꯣꯕꯤꯅ ꯊꯝꯈꯤ꯫ ꯍꯟꯗꯛ ꯃꯣꯅꯤꯇꯔꯤꯡ ꯒ꯭ꯔꯨꯞꯅꯁꯨ ꯔꯤꯀꯃꯦꯟ ꯇꯧꯗꯅ ꯒ꯭ꯔꯥꯎꯟ ꯔꯨꯜ ꯚꯥꯏꯑꯣꯂꯦꯠ ꯇꯧꯏ ꯍꯥꯏꯅ ꯁ꯭ꯇꯦꯠ ꯒꯚꯔꯟꯃꯦꯟꯠꯀꯤ ꯀꯦꯕꯤꯅꯦꯠꯅ ꯁꯨ ꯋꯤꯗ꯭ꯔꯣ ꯇꯧꯔꯦ ꯍꯥꯏꯅ ꯋꯥꯔꯦꯞ ꯂꯧꯔꯨꯕꯗꯨ ꯒꯚꯔꯟꯃꯦꯟꯠ ꯑꯣꯐ ꯏꯟꯗꯤꯌꯥꯒꯤ ꯍꯣꯝ ꯃꯤꯅꯤꯁꯇ꯭ꯔꯤꯅ ꯌꯥꯔꯛꯈꯤꯗꯕꯗꯨ ꯁꯨ ꯑꯁꯤꯕꯨ ꯂꯩꯕꯥꯛ ꯃꯥꯡꯅꯕꯅꯤ ꯍꯥꯏꯒꯗꯧꯔꯤꯕ꯭ꯔꯥ ꯍꯥꯏꯅ ꯑꯣ ꯏꯕꯣꯕꯤꯅ ꯃꯈꯥ ꯇꯥꯅ ꯍꯪꯂꯤ꯫ ꯍꯌꯦꯡ ꯀꯪꯒ꯭ꯔꯦꯁꯀꯤ ꯂꯨꯆꯤꯡꯕ ꯔꯥꯍꯨꯜ ꯒꯥꯟꯙꯤ ꯃꯅꯤꯄꯨꯔꯗ ꯂꯥꯛꯀꯗꯕ ꯑꯁꯤꯒ ꯃꯔꯤ ꯂꯩꯅꯅ ꯀꯪꯒ꯭ꯔꯦꯁ ꯂꯨꯆꯤꯡꯕ ꯔꯥꯍꯨꯜ ꯒꯥꯟꯙꯤ ꯍꯌꯦꯡ ꯃꯅꯤꯄꯨꯔꯗ ꯂꯥꯛꯇꯨꯅ ꯆꯨꯔꯆꯥꯟꯄꯨꯔ ꯌꯥꯎꯅ ꯃꯔꯨꯑꯣꯏꯕ ꯔꯤꯂꯤꯐ ꯀꯦꯝꯞꯁꯤꯡ ꯍꯥꯡꯗꯣꯛꯂꯤꯕ ꯃꯐꯝꯁꯤꯡꯗ ꯆꯠꯇꯨꯅ ꯑꯋꯥꯕ ꯇꯥꯔꯕꯁꯤꯡ ꯑꯋꯥꯕꯗ ꯁꯔꯨꯛ ꯌꯥꯃꯤꯟꯅꯒꯗꯧꯔꯤ꯫ ꯃꯦ 3ꯗꯒꯤ ꯍꯧꯈꯤꯕ ꯂꯥꯏꯕꯛ ꯊꯤꯕ ꯊꯧꯗꯣꯛꯁꯤꯡ ꯑꯁꯤꯗ ꯃꯤꯁꯤ ꯃꯤꯅꯥ ꯀꯌꯥ ꯊꯣꯛꯈꯤꯕ, ꯃꯤꯌꯥꯝꯒꯤ ꯂꯟ-ꯊꯨꯝ ꯀꯌꯥ ꯃꯥꯡ ꯇꯥꯛꯈꯤꯕ, ꯂꯥꯏꯅꯤꯡ ꯂꯥꯏꯁꯣꯟꯒꯤ ꯑꯣꯏꯕ ꯃꯐꯝꯁꯤꯡ ꯀꯌꯥ ꯃꯥꯡ ꯇꯥꯛꯈꯤꯕ ꯑꯁꯤꯕꯨ ꯀꯪꯒ꯭ꯔꯦꯁ ꯂꯨꯆꯤꯡꯕ ꯔꯥꯍꯨꯜ ꯒꯥꯟꯙꯤꯅ ꯊꯃꯣꯏ ꯁꯣꯛꯅ ꯅꯨꯡꯉꯥꯏꯇꯕ ꯐꯣꯡꯗꯣꯛꯄꯒ ꯂꯣꯏꯅꯅ ꯍꯌꯦꯡ ꯃꯅꯤꯄꯨꯔꯗ ꯂꯥꯛꯀꯅꯤ ꯍꯥꯏꯕ ꯋꯥꯐꯝ ꯑꯣ ꯏꯕꯣꯕꯤꯅ ꯊꯝꯈꯤ꯫ ꯑꯣ ꯏꯕꯣꯕꯤꯅ ꯍꯥꯏ, ꯅꯨꯃꯤꯠ ꯅꯤꯅꯤꯒꯤ ꯈꯣꯡꯆꯠꯇ ꯍꯌꯦꯡ ꯃꯅꯤꯄꯨꯔꯗ ꯂꯥꯛꯀꯗꯧꯔꯤꯕ ꯀꯪꯒ꯭ꯔꯦꯁ ꯂꯨꯆꯤꯡꯕ ꯔꯥꯍꯨꯜ ꯒꯥꯟꯙꯤꯅ ꯆꯨꯔꯆꯥꯟꯄꯨꯔ, ꯃꯣꯏꯔꯥꯡ ꯑꯦꯔꯤꯌꯥ, ꯈꯨꯃꯟ ꯂꯝꯄꯥꯛ ꯑꯃꯗꯤ ꯑꯉꯝꯄꯥꯠꯅꯆꯤꯡꯕꯗ ꯍꯥꯡꯗꯣꯛꯂꯤꯕ ꯔꯤꯂꯤꯐ ꯀꯦꯝꯞꯁꯤꯡꯗ ꯆꯠꯇꯨꯅ ꯂꯩꯔꯤꯕ ꯑꯋꯥꯕ ꯇꯥꯔꯕꯁꯤꯡ ꯑꯋꯥꯕꯗ ꯁꯔꯨꯛ ꯌꯥꯒꯅꯤ꯫ ꯖꯨꯟ 30ꯗꯅ ꯃꯅꯤꯄꯨꯔꯒꯤ ꯏꯟꯇꯦꯂꯦꯛꯆꯨꯋꯦꯜꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟꯒꯤ ꯂꯨꯆꯤꯡꯕꯁꯤꯡ, ꯃꯍꯩꯔꯣꯏꯁꯤꯡꯒꯤ ꯂꯨꯞꯁꯤꯡ ꯎꯅꯗꯨꯅ ꯃꯅꯤꯄꯨꯔꯗ ꯇꯪꯗꯨ ꯂꯩꯇꯥꯕ ꯐꯤꯕꯝ ꯑꯃ ꯌꯥꯝꯅ ꯊꯨꯅ ꯀꯔꯝꯅ ꯄꯨꯔꯛꯀꯗꯒꯦ ꯍꯥꯏꯕꯒꯤ ꯃꯇꯥꯡꯗ ꯋꯥꯈꯜ ꯐꯥꯎꯗꯣꯛꯃꯤꯟꯅꯒꯅꯤ ꯍꯥꯏꯕ ꯋꯥꯐꯝ ꯑꯣ ꯏꯕꯣꯕꯤꯅ ꯊꯝꯂꯛꯂꯤ꯫ ꯏꯝꯐꯥꯜ ꯍꯣꯇꯦꯜꯗ ꯄꯥꯡꯊꯣꯛꯀꯗꯧꯔꯤꯕ ꯏꯟꯇꯔꯦꯛꯁꯟ ꯑꯁꯤꯗ ꯀꯩꯊꯦꯜ ꯐꯝꯕꯤ ꯏꯃꯥ ꯏꯕꯦꯜ, ꯃꯩꯔꯥ ꯄꯥꯏꯕꯤꯁꯤꯡ, ꯆꯤꯡꯒꯤ ꯃꯍꯩꯔꯣꯏ ꯂꯨꯞꯁꯤꯡ ꯑꯃꯗꯤ ꯅꯥꯒꯥꯒꯤ ꯑꯣꯏꯕ ꯌꯥꯏ, ꯀꯨꯀꯤꯒꯤ ꯑꯣꯏꯕ ꯌꯥꯏ, ꯃꯥꯏꯅꯣꯔꯤꯇꯤ ꯃꯨꯁꯂꯤꯝꯒꯤ ꯑꯣꯏꯕ ꯌꯥꯏ, ꯃꯌꯥꯝ ꯄꯨꯝꯅꯃꯛꯅ ꯌꯥꯎꯕꯤꯗꯨꯅ ꯁ꯭ꯇꯦꯠ ꯑꯁꯤꯗ ꯀꯔꯝꯅ ꯌꯥꯝꯅ ꯊꯨꯅ ꯇꯪꯗꯨ ꯂꯩꯇꯥꯕ ꯐꯤꯕꯝ ꯍꯟꯖꯤꯜꯂꯛꯄ ꯌꯥꯒꯗꯒꯦ ꯍꯥꯏꯕꯒꯤ ꯃꯇꯥꯡꯗ ꯃꯌꯥꯝ ꯄꯨꯟꯅ ꯈꯪꯃꯤꯟꯅꯕ ꯑꯁꯤꯗ ꯀꯣꯑꯣꯄꯔꯦꯁꯟ ꯄꯤꯕꯤꯌꯨ ꯍꯥꯏꯕ ꯋꯥꯐꯝ ꯑꯣ ꯏꯕꯣꯕꯤꯅ ꯃꯈꯥ ꯇꯥꯅ ꯊꯝꯂꯛꯂꯤ꯫ ꯑꯗꯣ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫